ꯗ ꯃꯥꯁꯛ ꯃꯦꯟ, ꯁꯛꯈꯪꯗꯕ ꯅꯨꯄꯥꯗꯨꯅ ꯍꯥꯏꯔꯛꯏ꯫ ꯃꯁꯥꯒꯤ ꯏꯖꯠ, ꯃꯁꯥꯒꯤ ꯏꯀꯥꯏ ꯈꯨꯝꯅꯕ ꯃꯥꯡꯕꯗ ꯅꯤꯡꯊꯣꯟ ꯐꯝꯒꯗꯕ ꯅꯨꯄꯤ ꯅꯠꯇꯦ ꯃꯍꯥꯛꯇꯣ ꯄꯥꯕꯨꯡ꯫ ꯄꯥꯕꯨꯡꯅ ꯈꯪꯗꯕ ꯍꯦꯂꯦꯅꯥꯒꯤ ꯋꯥꯔꯤ ꯀꯌꯥ ꯑꯃ ꯂꯩꯔꯤ꯫ ꯃꯄꯥꯜ ꯊꯣꯡꯗ ꯅꯣꯜꯂꯛꯄ, ꯆꯤꯡꯂꯦꯝꯕ ꯃꯥꯅ ꯎꯔꯕꯁꯨ ꯅꯨꯡꯗ ꯂꯣꯠꯂꯤꯕꯤ ꯃꯍꯥꯛꯀꯤ ꯑꯔꯣꯟꯕ ꯂꯤꯂꯥ ꯀꯌꯥ ꯅꯆꯥꯅꯗꯤ ꯈꯪꯖꯩ꯫ ꯑꯗꯨꯅ ꯄꯥꯕꯨꯡꯅ ꯃꯥꯒꯤ ꯃꯐꯝꯗ ꯄꯤꯅꯤꯡꯂꯤꯕ ꯆꯩꯔꯥꯛꯇꯣ ꯃꯥꯒꯤꯗꯃꯛꯇꯗꯤ ꯃꯇꯤꯛ ꯆꯥꯗꯦ꯫ ꯐꯔꯦ ꯄꯥꯕꯨꯡ, ꯅꯆꯥ ꯑꯃꯨꯛ ꯌꯧꯖꯔꯒꯦ꯫ ꯈꯨꯗꯣꯡꯆꯥꯕ ꯑꯃ ꯍꯦꯛ ꯐꯪꯕꯒ ꯄꯨꯝꯅꯃꯛ ꯄꯥꯕꯨꯡꯗ ꯍꯥꯏꯖꯔꯛꯀꯦ꯫ ꯑꯁꯨꯝꯅ ꯍꯥꯏꯔꯝꯂꯒ ꯁꯛꯈꯪꯗꯕ ꯅꯨꯄꯥꯗꯣ ꯆꯠꯈ꯭ꯔꯦ꯫ ꯆꯥꯎꯕꯁꯨ ꯂꯃꯟ ꯈꯨꯝꯅꯤꯡꯕꯒꯤ ꯃꯩꯅ ꯆꯥꯛꯂꯕ ꯃꯥꯏꯊꯣꯡ ꯑꯃꯗꯤ ꯁꯣꯔ ꯑꯃꯒ ꯂꯣꯏꯅꯅ ꯃꯐꯝꯗꯨꯗ ꯉꯥꯏꯍꯥꯛ ꯂꯦꯞꯂꯝꯂꯒ ꯊꯨꯅ ꯑꯃꯨꯛ ꯍꯣꯁꯄꯤꯇꯥꯜ ꯃꯅꯨꯡꯗꯨꯗ ꯆꯪꯂꯛꯑꯦ꯫ "ꯀꯗꯥꯏ ꯆꯠꯄꯤꯔꯨꯕꯅꯣ?" "ꯃꯄꯥꯜ ꯊꯣꯛꯂꯨꯕꯅꯤꯗ, ꯏꯕꯦꯝꯃꯗꯤ?" "ꯁꯅꯥꯔꯩꯒ ꯂꯩꯃꯤꯟꯅꯈꯤꯕꯅꯦ꯫ ꯃꯣꯏꯕꯥ, ꯑꯩꯈꯣꯏꯕꯨ ꯌꯨꯝꯗ ꯍꯟꯕ ꯌꯥꯈꯤꯔꯣꯏꯗꯕ ꯖꯥꯠꯂꯥ? ꯁꯤꯗꯁꯨ ꯀꯔꯤꯝꯇꯕꯨꯗꯤ ꯋꯥꯠꯇꯦ ꯍꯥꯏꯕꯕꯨ ꯍꯣꯁꯄꯤꯇꯥꯜꯗ ꯂꯩꯕꯁꯦ ꯑꯩꯗꯤ ꯂꯩꯅꯤꯡꯗ꯭ꯔꯦ꯫" "ꯍꯟꯅꯕ ꯇꯧꯔꯁꯤ ꯃꯃꯥ, ꯑꯩꯁꯨ ꯍꯟꯅꯤꯡꯉꯕꯅꯤ꯫ ꯇꯧꯕꯇꯕꯨ ꯅꯆꯥꯅꯨꯄꯤꯒꯤ ꯋꯥ ꯑꯃꯇꯪꯗꯤ ꯇꯥꯈꯤꯁꯦ꯫" "ꯑꯗꯨ ꯃꯣꯏꯕꯥ, ꯉꯁꯥꯏ ꯅꯨꯃꯤꯗꯥꯡ ꯋꯥꯏꯔꯝ ꯏꯕꯨꯡꯉꯣ ꯃꯥꯂꯪꯒꯤ ꯃꯃꯥꯟꯅꯕꯤ ꯏꯟꯁꯄꯦꯛꯇꯔ ꯃꯤꯔꯥꯒ ꯏꯕꯨꯡꯉꯣ ꯑꯦꯆꯦꯒ ꯂꯥꯛꯂꯝꯃꯤ꯫ ꯃꯣꯏꯕꯥꯒꯗꯤ ꯎꯅꯕꯤꯍꯧꯗ꯭ꯔꯦ꯫ ꯃꯣꯏꯕꯥꯕꯨꯁꯨ ꯍꯪꯂꯝꯕꯅꯦ꯫" ꯋꯥꯗꯣ ꯇꯥꯕꯗ ꯆꯥꯎꯕ ꯃꯁꯥꯗꯣ ꯏꯄꯥ ꯄꯥꯈꯠꯄꯒꯨꯝ ꯇꯧꯔꯛꯑꯦ꯫ ꯑꯗꯨꯕꯨ ꯀꯩꯁꯨ ꯈꯟꯗꯕ ꯁꯥꯗꯨꯅ ꯍꯪꯂꯛꯑꯦ꯫ "ꯀꯔꯤꯒꯤꯅꯤ ꯍꯥꯏꯒꯦ ꯃꯃꯥ?" "ꯅꯆꯥꯅꯨꯄꯤꯒ ꯎꯅꯕ ꯂꯥꯛꯂꯝꯕꯅꯤꯗ꯫ ꯑꯗꯨꯒ ꯏꯆꯥꯅꯨꯄꯤꯗ ꯊꯣꯛꯈ꯭ꯔꯤꯕ ꯊꯧꯗꯣꯛ ꯑꯗꯨꯒꯤ ꯃꯇꯥꯡꯗ ꯏꯆꯥꯅꯨꯄꯤꯒꯤ ꯁ꯭ꯇꯦꯠꯃꯦꯟ ꯑꯃꯁꯨ ꯂꯧꯒꯗꯕꯅꯤ ꯍꯥꯏꯔꯝꯃꯤ꯫ ꯃꯗꯨꯒꯤ ꯑꯌꯥꯕ ꯂꯧꯕ ꯂꯥꯛꯂꯝꯕꯅꯦ꯫" "ꯏꯕꯦꯝꯃꯒꯗꯤ ꯎꯅꯈꯤꯕ꯭ꯔꯥ?" "ꯎꯅꯈꯤꯕꯅꯦ꯫ ꯍꯥꯟꯅꯗꯒꯤ ꯈꯪꯅꯕꯅꯤꯅ ꯍꯔꯥꯎ ꯍꯔꯥꯎ ꯋꯥꯔꯤ ꯁꯥꯟꯅꯈꯤꯕꯅꯤ ꯏꯆꯥꯅꯨꯄꯤꯒꯁꯨ꯫" ꯋꯥꯗꯣ ꯇꯥꯕꯗ ꯄꯥꯈꯠꯂꯝꯕ ꯈꯔ ꯃꯈꯩꯗꯤ ꯐꯈ꯭ꯔꯦ ꯆꯥꯎꯕ꯫ ꯅꯥꯀꯜ ꯑꯃꯔꯣꯝꯗ ꯂꯩꯈꯤꯗ꯭ꯔꯕ ꯇꯣꯟꯗꯥꯡ, ꯂꯥꯏꯉꯝ ꯑꯃꯗꯤ ꯈꯥꯕꯒꯤ ꯀꯦꯁꯇꯨꯒꯤꯁꯨ ꯄꯨꯂꯤꯁ ꯗꯤꯄꯥꯔꯠꯃꯦꯟꯗ ꯌꯥꯝꯅ ꯃꯊꯥ ꯁꯥꯕ ꯍꯥꯏꯕꯗꯨ ꯑꯣꯏꯔꯦ꯫ ꯍꯧꯖꯤꯛ ꯐꯥꯎꯕ ꯃꯤꯍꯥꯠꯄꯗꯣ ꯀꯅꯥꯅꯣ ꯍꯥꯏꯕꯁꯦ ꯄꯨꯊꯣꯛꯄ ꯉꯝꯗꯅ ꯂꯩꯔꯦ꯫ ꯂꯩꯁꯦꯝꯕ ꯂꯥꯛꯂꯦ ꯍꯥꯏꯕꯁꯦ ꯇꯥꯕꯗꯒꯤ ꯃꯤꯔꯥꯁꯨ ꯑꯦꯆꯦꯒ ꯄꯨꯟꯅ ꯄꯥꯊꯧꯈꯨꯜꯗ ꯂꯥꯛꯇꯨꯅ ꯂꯩꯁꯦꯝꯕꯒ ꯎꯅꯔꯝꯃꯦ꯫ ꯃꯀꯣꯏ ꯈꯔ ꯊꯥꯅ ꯍꯧꯋꯦ, ꯃꯁꯝꯗꯨꯁꯨ ꯄꯣꯛ ꯈꯔ ꯈꯔ ꯍꯧꯔꯦ꯫ ꯌꯦꯡꯕꯗ ꯌꯥꯝꯅ ꯃꯣꯡ ꯍꯥꯗꯕ, ꯏꯪ ꯇꯞꯄ ꯃꯤꯁꯛ ꯑꯃꯅꯤ꯫ ꯃꯦꯗꯥꯝꯅ ꯑꯩꯕꯨ ꯎꯅꯕ ꯂꯦꯡꯕꯤꯔꯛꯂꯝꯃꯦ ꯍꯥꯏꯗꯅ ꯑꯉꯥꯡꯅ ꯇꯝꯃꯤ꯫ ꯂꯦꯡꯁꯤꯟꯕꯤꯌꯨ, ꯁꯥꯔꯒ ꯃꯦꯗꯥꯝꯒ꯫ ꯊꯣꯏꯕꯤ, ꯃꯦꯗꯥꯝ ꯍꯣꯏ ꯁꯥꯔ ꯍꯣꯏꯒꯤ ꯆꯥ ꯂꯣꯜꯂꯨꯆꯣ꯫" ꯊꯣꯏꯕꯤꯁꯨ ꯍꯣꯏ ꯍꯥꯏꯗꯨꯅ ꯆꯪꯈꯤ꯫ ꯃꯈꯣꯏ ꯄꯨꯂꯞ ꯁꯨꯃꯥꯡꯗꯨꯗ ꯐꯝꯃꯤꯟꯅꯗꯨꯅ ꯋꯥꯔꯤ ꯁꯥꯟꯅꯍꯧꯋꯤ꯫ ꯃꯤꯔꯥꯅ, "ꯈꯨꯜꯒꯤ ꯃꯤꯌꯥꯝꯅ ꯑꯣꯖꯥꯕꯨ ꯌꯥꯝꯅ ꯅꯨꯡꯁꯤꯅ ꯁꯣꯟꯅꯕꯤꯕꯁꯨ ꯑꯩ ꯈꯪꯖꯔꯦ꯫ ꯈꯨꯜꯁꯤꯒꯤꯗꯃꯛꯇ ꯑꯣꯖꯥꯁꯦ ꯁꯦꯚꯤꯌꯔꯅꯤ ꯍꯥꯏꯅꯩ꯫" "ꯑꯁ, ꯀꯗꯥꯏꯗꯒꯤꯅꯣꯗ ꯃꯦꯗꯥꯝ, ꯃꯌꯥꯝꯅ ꯅꯨꯡꯁꯤꯕꯤꯗꯨꯅ ꯄꯪꯇꯥꯛ ꯇꯥꯛꯄꯤꯕꯅꯤ꯫" "ꯑꯣꯖꯥ, ꯑꯣꯖꯥꯅ ꯈꯨꯜꯁꯤꯗ ꯂꯥꯛꯄꯤꯕꯁꯦ ꯀꯌꯥꯝ ꯀꯨꯏꯔꯒꯦ?" "ꯆꯍꯤ 3 ꯂꯣꯝꯗꯤ ꯑꯣꯏꯔꯝꯂꯅꯤ ꯃꯦꯗꯥꯝ꯫" "ꯑꯣ ꯑꯣ, ꯑꯣꯖꯥꯒꯤ ꯌꯨꯝꯁꯤꯅ ꯀꯗꯥꯏꯗꯒꯤꯅꯣ?" "ꯑꯁꯦꯡꯕꯗꯤ ꯑꯩꯁꯦ ꯒꯨꯋꯥꯍꯥꯇꯤꯗꯒꯤꯅꯤ꯫ ꯂꯩꯕꯅ ꯏꯝꯐꯥꯜꯗ ꯈꯪꯅ ꯆꯥꯟꯅꯕꯁꯤꯡꯒꯤ ꯚꯔꯥꯗ ꯂꯩꯔꯒ ꯑꯉꯥꯡꯁꯤꯡ ꯂꯥꯏꯔꯤꯛ ꯇꯝꯕꯤꯕꯅꯤ꯫" "ꯏꯝꯐꯥꯜ ꯀꯗꯥꯏꯋꯥꯏꯗ ꯂꯩꯕꯤꯕꯅꯣ ꯑꯣꯖꯥ?" "ꯊꯥꯡꯃꯩꯕꯟ ꯆꯩꯔꯥꯎ ꯆꯤꯡꯈꯣꯡꯗ ꯂꯩꯖꯕꯅꯤ ꯃꯦꯗꯥꯝ꯫ ꯑꯗꯨꯕꯨ ꯃꯐꯝꯗꯨꯗꯗꯤ ꯑꯌꯥꯝꯕ ꯃꯇꯝꯗ ꯑꯩ ꯁ꯭ꯇꯦ ꯇꯧꯔꯒ ꯂꯩꯖꯗꯦ꯫ ꯑꯩꯒꯤ ꯄꯥꯟꯗꯝꯗꯤ ꯌꯥꯝꯅ ꯔꯤꯃꯣꯠ ꯑꯣꯏꯕ ꯑꯦꯔꯤꯌꯥꯁꯤꯡꯗ ꯑꯦꯖꯨꯀꯦꯁꯟ ꯄꯤꯕꯁꯤꯅꯤ ꯃꯦꯗꯥꯝ꯫ ꯑꯗꯨꯅ ꯑꯌꯥꯝꯕ ꯃꯇꯝꯗ ꯈꯨꯜ, ꯁꯤꯒꯨꯝꯕ ꯑꯔꯥꯞꯄ ꯈꯨꯡꯒꯪꯁꯤꯡꯗꯅ ꯅꯝꯅ ꯂꯩꯖꯩ꯫" "ꯍꯣꯏ, ꯌꯥꯝꯅ ꯊꯥꯒꯠꯅꯤꯡꯉꯥꯏꯅꯤ ꯑꯣꯖꯥ꯫ ꯑꯗꯣ ꯀꯔꯤ ꯃꯔꯝꯗꯒꯤꯅꯣ ꯑꯣꯖꯥꯅ ꯑꯇꯝꯅꯅ ꯔꯤꯃꯣꯠ ꯑꯦꯔꯤꯌꯥꯁꯤꯡꯕꯨ ꯆꯨꯁ ꯇꯧꯕꯤꯔꯤꯕꯁꯦ?" ꯂꯩꯁꯦꯝꯕ ꯃꯆꯤꯜꯕꯥꯜꯗꯣ ꯈꯔ ꯆꯤꯡꯈꯠꯇꯨꯅ ꯅꯣꯛꯂꯒ ꯍꯥꯏꯔꯛꯏ꯫ "ꯃꯦꯗꯥꯝ, ꯁꯍꯔꯒꯤ ꯁꯦꯟꯖꯥꯎ ꯄꯥꯏꯕꯁꯤꯡꯅ ꯇꯣꯏꯅ ꯇꯥꯔꯒꯦꯠ ꯇꯧꯔꯤꯕꯁꯦ ꯔꯤꯃꯣꯠ ꯑꯦꯔꯤꯌꯥꯁꯤꯡꯁꯤꯅꯤ꯫ ꯆꯥꯎꯈꯠꯄ ꯄꯣꯔꯛꯄꯒꯤ ꯅꯃꯥꯗ ꯃꯁꯥꯒꯤ ꯇꯣꯞ ꯇꯣꯞꯄ ꯊꯥꯖꯅꯕ, ꯃꯁꯥꯒꯤ ꯇꯣꯞ ꯇꯣꯞꯄ ꯀꯜꯆꯔ ꯂꯩꯖꯔꯤꯕ ꯑꯄꯪꯕ ꯈꯨꯟꯖꯥꯁꯤꯡꯒꯤ ꯍꯛ ꯄꯨꯝꯅꯃꯛ ꯃꯈꯣꯏꯅ ꯅꯝꯗꯅ ꯃꯨꯟꯕꯤꯔꯤ꯫" "ꯋꯥꯐꯝꯗꯨꯒ ꯑꯣꯖꯥꯒꯤ ꯑꯦꯖꯨꯀꯦꯁꯟꯒꯤ ꯄꯥꯟꯗꯝꯁꯤꯒ ꯀꯔꯤ ꯃꯔꯤꯕꯨ ꯂꯩꯅꯕꯒꯦ?" ꯃꯊꯧꯅꯥ ꯂꯩꯅ ꯈꯨꯝꯂꯛꯏ꯫ "ꯂꯩꯅꯩ ꯏꯟꯁꯄꯦꯛꯇꯔ, ꯌꯥꯝꯅ ꯂꯩꯅꯩ꯫ ꯑꯀꯟꯕꯅ ꯑꯁꯣꯟꯕꯕꯨ ꯇꯨꯍꯠꯄꯤꯕ, ꯑꯆꯧꯕꯅ ꯃꯆꯥꯕꯨ ꯅꯝꯊꯕꯤꯕ, ꯃꯁꯤ ꯄꯨꯝꯅꯃꯛꯁꯦ ꯊꯦꯡꯅꯕ ꯉꯝꯒꯦ ꯍꯥꯏꯔꯕꯗꯤ ꯑꯦꯖꯨꯀꯦꯁꯟꯅ ꯊꯦꯡꯅꯒꯗꯕꯅꯤ꯫ ꯃꯤꯄꯨꯝ ꯇꯤꯡꯅ ꯂꯥꯏꯔꯤꯛ ꯂꯥꯏꯁꯨꯒꯤ ꯃꯉꯥꯜ ꯐꯪꯂꯕ ꯃꯇꯝꯗꯗ ꯑꯁꯤꯒꯨꯝꯕ ꯔꯤꯃꯣꯠ ꯑꯦꯔꯤꯌꯥꯁꯤꯡꯗ ꯂꯩꯔꯤꯕ ꯃꯤꯁꯛ ꯈꯨꯗꯤꯡꯃꯛꯅꯁꯨ ꯃꯈꯣꯏ ꯃꯈꯣꯏꯒꯤ ꯐꯟꯗꯥꯃꯦꯟꯇꯦꯜ ꯔꯥꯏꯠꯁꯤꯡ ꯃꯁꯥꯅ ꯃꯨꯟꯅ ꯈꯪꯖꯒꯗꯕꯅꯤ꯫ ꯃꯇꯝꯗꯨ ꯈꯛꯇꯗ ꯈꯨꯜꯁꯤꯒꯨꯝꯕ ꯈꯨꯜ ꯀꯌꯥꯒꯤ ꯈꯨꯟꯖꯥꯁꯤꯡꯅ ꯉꯥꯛꯆꯒꯗꯕꯅꯤ꯫" "ꯐꯔꯦ ꯑꯣꯖꯥ, ꯑꯩꯈꯣꯏꯅ ꯂꯥꯛꯆꯔꯤꯕꯁꯤꯒꯤ ꯃꯔꯝꯁꯨ ꯑꯣꯖꯥꯗ ꯍꯥꯏꯖꯔꯒꯦ꯫" "ꯃꯗꯨꯁꯨ ꯑꯩ ꯈꯪꯖꯩ ꯃꯦꯗꯥꯝ꯫ ꯑꯉꯥꯡꯅ ꯇꯝꯕꯗꯒꯤ ꯂꯣꯏꯅ ꯇꯥꯖꯔꯤ꯫ ꯅꯥꯗꯨꯅ ꯂꯩꯔꯝꯕ ꯏꯃꯥꯁꯦ ꯑꯗꯣꯝꯅ ꯍꯣꯁꯄꯤꯇꯥꯜꯗ ꯄꯨꯈꯠꯄꯤꯗꯨꯅ ꯐꯅꯕ ꯌꯦꯡꯕꯤꯔꯝꯃꯦ ꯇꯥꯖꯕꯗ ꯑꯗꯣꯝꯕꯨ ꯊꯃꯣꯏ ꯁꯦꯡꯅ ꯊꯥꯒꯠꯆꯔꯤ꯫" ꯑꯗꯨꯗꯤ ꯑꯣꯖꯥ, ꯂꯩꯈꯤꯗ꯭ꯔꯕ ꯑꯍꯜꯁꯤꯒꯤ ꯃꯤꯡꯗ ꯁꯤꯝ ꯀꯥꯔꯗ ꯑꯃ ꯀꯅꯥꯒꯨꯝꯕ ꯑꯃꯅ ꯁꯤꯖꯤꯟꯅꯔꯦ ꯍꯥꯏꯕꯁꯦ ꯑꯩꯈꯣꯏꯅ ꯈꯪꯕ ꯉꯝꯖꯔꯦ꯫ ꯃꯁꯤꯒꯤ ꯃꯇꯥꯡꯗ ꯑꯣꯖꯥꯗꯤ ꯑꯥꯏꯗꯤꯌꯥ ꯂꯩꯕꯤꯕ꯭ꯔꯥ? ꯃꯗꯨꯁꯨ ꯑꯉꯥꯡꯅ ꯍꯥꯏꯕꯗꯒꯤ ꯑꯩ ꯇꯥꯖꯔꯦ꯫ ꯃꯗꯨꯒꯤ ꯃꯇꯥꯡꯗꯗꯤ ꯑꯩ ꯊꯣꯏꯗꯣꯛꯄ ꯑꯥꯏꯗꯤꯌꯥ ꯂꯩꯖꯗꯦ꯫ ꯑꯗꯨꯒ ꯈꯨꯜꯁꯤꯗꯒꯤ ꯑꯗꯨꯒꯨꯝꯕ ꯊꯕꯛꯇꯣ ꯇꯧꯕꯤꯅꯕ ꯃꯤꯗꯤ ꯀꯅꯥꯕꯨ ꯂꯩꯔꯨꯒꯅꯤ? ꯃꯤꯈꯨꯜꯗꯒꯤ ꯂꯥꯛꯄ ꯃꯤꯅꯁꯨ ꯑꯗꯨꯒꯨꯝꯕ ꯊꯕꯛꯇꯣ ꯇꯧꯒꯗꯕꯗꯤ ꯂꯩꯇꯦ, ꯃꯦꯗꯥꯝ꯫ ꯂꯩꯈꯤꯗ꯭ꯔꯕ ꯄꯥꯕꯨꯡꯁꯦ ꯏꯄꯪ ꯄꯪꯕ ꯃꯤꯁꯛ ꯑꯃꯁꯨ ꯅꯠꯇꯦ ꯍꯥꯏꯖꯔꯤꯕ꯫ ꯇꯥꯟꯖꯥꯗꯨꯗ ꯆꯥ ꯂꯣꯟꯕ ꯆꯪꯈꯤꯕ ꯊꯣꯏꯕꯤ ꯆꯥ ꯄꯨꯗꯨꯅ ꯊꯣꯛꯂꯛꯏ꯫ ꯃꯌꯥꯝꯗꯣ ꯍꯔꯥꯎ ꯍꯔꯥꯎ ꯆꯥ ꯊꯛꯃꯤꯟꯅꯔꯤ꯫ ꯄꯥꯎ ꯑꯃ ꯍꯦꯛ ꯂꯩꯕꯗ ꯄꯥꯎ ꯄꯤꯅꯁꯦ ꯍꯥꯏꯗꯨꯅ ꯅꯝꯕꯔꯅꯆꯤꯡꯕ ꯂꯧꯅꯔꯛꯏ꯫ ꯑꯁꯨꯝꯅ ꯑꯦꯖꯦꯒ ꯃꯤꯔꯥꯒ ꯈꯨꯜꯗ ꯊꯥꯗꯣꯛꯇꯨꯅ ꯑꯃꯨꯛ ꯍꯜꯂꯛꯏ꯫ ꯒꯥꯔꯤ ꯃꯅꯨꯡꯗ ꯃꯤꯔꯥ ꯎꯪꯗꯨꯅ ꯐꯝꯂꯤ꯫ ꯑꯦꯖꯦꯅ ꯍꯪꯂꯛꯏ꯫ "ꯀꯩꯗꯧꯔꯒꯦ?" ꯃꯤꯔꯥ ꯈꯔ ꯁꯥꯎꯅꯤꯡꯅ ꯈꯨꯝꯂꯛꯏ꯫ "ꯑꯦꯖꯦ, ꯑꯩꯒꯤ ꯏꯟꯚꯦꯁꯇꯤꯒꯦꯁꯟꯁꯤꯗ ꯆꯤꯊꯕ ꯑꯍꯣꯕ ꯑꯃꯗꯤ ꯂꯩꯔꯤ꯫ ꯌꯥꯝꯅ ꯑꯉꯥꯡ ꯃꯆꯥ ꯇꯥꯍꯟꯕ ꯀꯅꯥꯒꯨꯝꯕ ꯑꯃꯗꯤ ꯌꯥꯎꯔꯤ꯫ ꯏꯟꯚꯦꯁꯇꯤꯒꯦꯁꯟꯁꯦ ꯃꯇꯝ ꯌꯥꯝꯅ ꯆꯪꯅꯕ ꯊꯑꯣꯏꯅ ꯁꯤꯟꯕ꯫ ꯀꯦꯁ ꯑꯁꯦ ꯑꯇꯣꯞꯄ ꯃꯌꯣꯜ ꯑꯃꯗ ꯆꯠꯈꯤꯅꯕ꯫ ꯑꯩ ꯌꯥꯝ ꯁꯥꯎꯅꯤꯡꯉꯛꯇꯣꯔꯦ꯫ ꯑꯃꯔꯣꯝꯗ ꯔꯦꯄꯤꯁ ꯃꯁꯛ ꯈꯪꯂꯕꯗꯁꯨ ꯐꯥꯕ ꯉꯝꯗ꯭ꯔꯤ ꯍꯧꯖꯤꯛ ꯐꯥꯎꯕ꯫" ꯃꯈꯣꯏꯅ ꯂꯣꯠꯇꯨꯅ ꯂꯩꯈ꯭ꯔꯤꯕ ꯃꯐꯝꯁꯦ ꯏꯟꯗꯤꯌꯟ ꯁꯦꯀ꯭ꯌꯨꯔꯤꯇꯤ ꯐꯣꯔꯁꯁꯤꯡꯅ ꯐꯥꯎꯕ ꯆꯪꯁꯤꯟꯕ ꯉꯝꯗꯕ ꯃꯐꯝ ꯑꯃꯗꯅꯤ꯫ ꯃꯐꯝꯗꯨꯗ ꯆꯪꯁꯤꯟꯕ ꯍꯥꯏꯕꯁꯦ ꯑꯔꯨꯕ ꯑꯃꯁꯨ ꯑꯣꯏꯔꯤ, ꯃꯤꯔꯥ꯫ ꯆꯪꯁꯤꯜꯂꯨꯔꯕꯁꯨ ꯊꯣꯛꯂꯛꯄ ꯌꯥꯔꯣꯏꯗꯕ ꯆꯀ꯭ꯔꯕ꯭ꯌꯨꯍ ꯑꯃꯒꯨꯝꯕ ꯃꯐꯝ ꯑꯃꯗ ꯑꯣꯏꯔꯤ꯫ ꯍꯧꯖꯤꯛ ꯅꯪ ꯂꯟꯁꯅꯥꯒꯤ ꯁ꯭ꯇꯦꯠꯃꯦꯟ ꯂꯧꯅꯕ ꯍꯣꯠꯅꯔꯣ꯫ ꯑꯗꯨꯒꯤ ꯃꯇꯨꯡ ꯏꯟꯅ ꯃꯈꯥ ꯇꯥꯕ ꯀꯔꯤ ꯇꯧꯕ ꯌꯥꯕꯒꯦ ꯍꯥꯏꯕꯗꯣ ꯑꯃꯨꯛ ꯈꯟꯅꯔꯁꯤ꯫ ꯅꯥꯀꯜ ꯑꯃꯗ ꯂꯩꯁꯦꯝꯕ ꯏꯃꯨꯡꯗ ꯆꯪꯂꯛꯏ꯫ ꯑꯁꯪꯕꯤꯁꯨ ꯉꯁꯥꯏ ꯃꯈꯩ ꯏꯃꯨꯡꯗ ꯂꯩꯔꯤꯕꯅꯤ, ꯃꯄꯥꯜꯗ ꯊꯣꯛꯂꯛꯇꯕꯅꯤ꯫ ꯂꯩꯁꯦꯝꯕ ꯆꯪꯂꯛꯄꯗ ꯇꯞꯅ ꯍꯪꯂꯛꯏ꯫ "ꯆꯠꯈ꯭ꯔꯕ꯭ꯔꯥ?" ꯂꯩꯁꯦꯝꯕꯅ ꯈꯨꯝꯃꯤ꯫ "ꯆꯠꯈ꯭ꯔꯦ, ꯏꯃꯥ꯫" ꯑꯁꯪꯕꯤ ꯋꯥꯈꯜ ꯏꯅꯨꯡ ꯅꯨꯡꯉꯥꯏꯇꯅ ꯇꯞꯅ ꯍꯥꯏꯔꯛꯏ꯫ "ꯏꯃꯥꯒꯤ ꯂꯩꯁꯦꯝꯕ, ꯋꯥꯐꯝꯁꯦ ꯏꯆꯥꯅ ꯉꯟꯅ ꯏꯃꯥꯗ ꯍꯥꯏꯔꯝꯂꯕꯗꯤ ꯐꯒꯗꯕꯅꯤ꯫ ꯏꯆꯥꯅ ꯇꯧꯈ꯭ꯔꯤꯕꯗꯣ ꯈꯨꯜꯁꯤꯒꯤꯗꯃꯛꯇꯅꯤ ꯍꯥꯏꯕ ꯏꯃꯥ ꯈꯪꯏ꯫ ꯅꯪ ꯄꯥꯕꯨꯡꯅꯁꯨ ꯋꯥꯐꯝ ꯑꯁꯦ ꯏꯃꯥꯗꯒꯤ ꯂꯣꯠꯈ꯭ꯔꯦ꯫ ꯍꯧꯖꯤꯛ ꯏꯆꯥꯒꯤ ꯃꯐꯝꯗ ꯈꯨꯗꯣꯡꯊꯤꯕ ꯇꯥꯔꯛꯀꯗ꯭ꯔꯥ ꯈꯟꯕꯗ ꯏꯃꯥ ꯆꯤꯡꯅꯗꯕ ꯉꯝꯗꯦꯅꯦ ꯏꯕꯨꯡꯉꯣ꯫" ꯂꯩꯁꯦꯝꯕ ꯑꯁꯪꯕꯤꯒꯤ ꯃꯔꯦꯡ ꯆꯨꯝꯗ ꯄꯥꯏꯗꯨꯅ ꯅꯨꯡꯁꯤꯅ ꯍꯥꯏꯔꯛꯏ꯫ "ꯏꯃꯥ, ꯀꯩꯁꯨ ꯇꯧꯔꯣꯏꯁꯦ, ꯌꯥꯝ ꯍꯦꯟꯖꯤꯟꯅꯁꯨ ꯈꯟꯖꯤꯟꯕꯤꯔꯨꯅꯨ꯫ ꯄꯨꯝꯅꯃꯛ ꯅꯆꯥꯅ ꯐꯅꯕ ꯁꯤꯟꯖꯒꯅꯤ꯫" ꯆꯝꯖꯔꯕ ꯈꯨꯜꯁꯤꯒꯤ ꯈꯨꯟꯖꯥꯁꯤꯡꯕꯨ ꯃꯄꯥ ꯃꯆꯥꯅ ꯑꯃꯗꯤ ꯃꯈꯣꯏꯒ ꯅꯛꯅꯕ ꯃꯤꯑꯣꯏ ꯀꯌꯥꯅ ꯑꯗꯨꯛ ꯇꯝꯊꯤꯅ ꯑꯣꯠꯈꯤꯕ, ꯌꯨꯝ ꯀꯌꯥ ꯃꯩ ꯊꯥꯗꯨꯅ ꯅꯨꯄꯤ ꯑꯣꯏꯕꯤ ꯀꯌꯥꯒꯤ ꯏꯀꯥꯏ ꯈꯨꯝꯅꯕ ꯃꯥꯡꯍꯟꯈꯤꯕ, ꯃꯗꯨ ꯄꯨꯝꯅꯃꯛꯇꯣ ꯅꯆꯥꯅ ꯉꯁꯤꯁꯨ ꯀꯥꯎꯕ ꯉꯝꯗꯦ꯫ ꯑꯩꯅ ꯄꯥꯝꯂꯕꯗꯤ ꯈꯨꯜꯁꯤꯃꯛꯇꯗ ꯃꯈꯣꯏꯕꯨ ꯂꯣꯏꯁꯤꯜꯂꯝꯕ ꯌꯥꯕꯅꯤ꯫ ꯑꯗꯨꯕꯨ ꯃꯗꯨꯅ ꯃꯔꯝ ꯑꯣꯏꯔꯒ ꯈꯨꯟꯖꯥꯁꯤꯡꯕꯨ ꯑꯋꯥꯕ ꯇꯥꯔꯛꯀꯅꯤ ꯈꯟꯕꯗꯒꯤ ꯑꯩꯅ ꯃꯈꯣꯏꯕꯨ ꯈꯨꯠ ꯊꯥꯈꯤꯗꯕꯅꯤ꯫ ꯉꯁꯤꯁꯨ ꯈꯨꯟꯖꯥꯁꯤꯡꯒꯤ ꯃꯃꯤꯠꯇꯒꯤ ꯃꯄꯤ ꯀꯪꯗ꯭ꯔꯤꯕꯅꯤ, ꯏꯃꯥ꯫ ꯃꯗꯨꯃꯛꯇꯅ ꯄꯥꯕꯨꯡꯅꯁꯨ ꯑꯩꯒꯤ ꯏꯐꯝꯗ ꯊꯥꯖꯕ ꯄꯨꯝꯅꯃꯛ ꯊꯝꯕꯤꯗꯨꯅ ꯑꯩꯅ ꯍꯥꯏꯖꯕ ꯄꯨꯝꯕ ꯌꯥꯕꯤꯈꯤꯕꯅꯤ꯫ ꯍꯧꯖꯤꯛꯇꯤ ꯅꯆꯥꯅ ꯂꯣꯏꯁꯤꯟꯒꯗꯕ ꯃꯤ ꯑꯃꯈꯛꯇ ꯉꯥꯏꯔꯤ꯫ ꯑꯗꯨꯕꯨ ꯃꯍꯥꯛꯁꯤꯃꯗꯤ ꯑꯩꯒꯤ ꯈꯨꯠꯇ ꯅꯠꯇ꯭ꯔꯒꯅ ꯑꯇꯣꯞꯄ ꯃꯤꯑꯣꯏ ꯑꯃꯒꯤ ꯃꯈꯨꯠꯇ ꯁꯣꯏꯗꯅ ꯁꯤꯔꯒꯅꯤ, ꯏꯃꯥ꯫ ꯃꯇꯝꯁꯤ ꯐꯥꯎꯕꯗꯪꯗꯤ ꯅꯆꯥꯒꯤ ꯑꯔꯣꯟꯕꯁꯦ ꯏꯃꯥꯒ ꯏꯆꯜꯒꯅ ꯀꯅꯥꯗꯁꯨ ꯍꯥꯏꯗꯣꯛꯄꯤꯒꯅꯨ꯫ ꯏꯃꯥꯒꯤ ꯂꯩꯁꯦꯝꯕ, ꯏꯃꯥꯅ ꯋꯥꯁꯛꯇꯨꯅ ꯍꯥꯏꯔꯤꯕꯁꯤꯅꯤ꯫ ꯏꯃꯥꯅ ꯍꯤꯡꯂꯤꯕ ꯃꯈꯩ ꯃꯐꯝꯁꯤꯗ ꯏꯆꯥꯒꯤ ꯇꯨꯕꯨꯝ ꯅꯥꯝꯃ ꯇꯦꯛꯍꯜꯂꯣꯏ꯫ ꯏꯆꯥꯒꯤꯗꯃꯛꯇ ꯈꯨꯜ ꯑꯄꯨꯟꯕꯒꯤ ꯈꯨꯟꯖꯥꯁꯤꯡꯅꯁꯨ ꯁꯣꯏꯗꯅ ꯂꯦꯞꯂꯛꯀꯅꯤ꯫ ꯑꯗꯨꯕꯨ ꯏꯕꯨꯡꯉꯣ, ꯉꯁꯤꯗꯤ ꯏꯃꯥꯗ ꯏꯆꯥꯒꯤ ꯁꯛ ꯈꯪꯍꯜꯂꯨ꯫ ꯇꯁꯦꯡꯅ ꯏꯆꯥ ꯀꯗꯥꯏꯗꯒꯤꯅꯣ? ꯀꯅꯥꯒꯤ ꯃꯆꯥꯅꯣ? ꯈꯨꯜꯁꯤꯗ ꯀꯔꯤꯒꯤꯗꯃꯛꯇ ꯂꯥꯛꯈꯤꯕꯅꯣ ꯍꯥꯏꯕꯗꯣ ꯏꯃꯥꯗ ꯁꯦꯡꯅ ꯍꯥꯏꯌꯨ꯫ ꯂꯩꯁꯦꯝꯕ ꯑꯁꯪꯕꯤꯗ ꯃꯨꯟꯅ ꯌꯦꯡꯂꯝꯂꯒ ꯉꯁꯤꯗꯤ ꯃꯍꯥꯛꯀꯤ ꯑꯁꯦꯡꯕ ꯄꯨꯝꯕ ꯍꯥꯏꯗꯣꯛꯂꯒꯦ ꯍꯥꯏꯗꯨꯅ ꯌꯨꯝꯒꯤ ꯊꯣꯡꯗ ꯂꯣꯟꯁꯤꯟꯈ꯭ꯔꯦ꯫ ꯑꯗꯨꯒ ꯃꯍꯥꯛꯅ ꯎꯞꯂꯤꯕ ꯑꯥꯔꯇꯤꯐꯤꯁꯤꯌꯦꯜ ꯐꯦꯁ ꯑꯗꯨ ꯂꯧꯊꯣꯔꯛꯏ꯫ ꯑꯗꯨꯒꯗꯤ ꯅꯍꯥꯟ ꯃꯈꯩ ꯈꯨꯜꯁꯤꯗ ꯑꯣꯖꯥ ꯑꯃꯒꯤ ꯁꯛꯇꯝ ꯂꯧꯔꯝꯂꯤꯕ ꯃꯤꯁꯛ ꯑꯁꯦ ꯌꯥꯝꯅ ꯅꯍꯥ ꯑꯣꯏꯔꯤꯕ ꯃꯁꯛ ꯃꯇꯧ ꯆꯪꯈꯣꯜꯂꯕ ꯅꯨꯄꯥ ꯑꯃꯈꯛ ꯑꯣꯏꯔꯝꯂꯦ꯫ ꯃꯈꯣꯏ ꯄꯨꯝꯕꯅ ꯃꯁꯛ ꯈꯪꯂꯤꯕ ꯑꯣꯖꯥ ꯂꯩꯁꯦꯝꯕ ꯍꯥꯏꯔꯤꯕ ꯃꯤꯁꯛ ꯑꯁꯤꯗꯤ ꯃꯄꯥꯜꯊꯣꯡꯒꯤ ꯀꯨꯔꯥꯡꯕꯥꯜ ꯑꯃ ꯑꯣꯏꯔꯝꯂꯦ꯫ ꯑꯁꯪꯕꯤ ꯌꯥꯝꯅ ꯉꯛꯅ ꯇꯞꯅ ꯂꯩꯁꯦꯝꯕꯒꯤ ꯃꯃꯥꯏꯗ ꯅꯨꯡꯁꯤꯅ ꯅꯥꯜꯂꯛꯏ꯫ ꯂꯩꯁꯦꯝꯕꯅ ꯃꯍꯥꯛꯀꯤ ꯃꯃꯥꯏꯗ ꯅꯥꯜꯂꯛꯂꯤꯕ ꯑꯁꯪꯕꯤꯒꯤ ꯃꯈꯨꯠꯇꯣ ꯅꯨꯡꯁꯤꯅ ꯃꯃꯥꯏꯗꯨꯗ ꯄꯥꯏꯁꯤꯜꯂꯤ꯫ ꯊꯣꯏꯕꯤꯁꯨ ꯉꯁꯤ ꯃꯍꯥꯛꯀꯤ ꯑꯣꯖꯥ ꯂꯩꯁꯦꯝꯕꯒꯤ ꯑꯁꯦꯡꯕ ꯁꯛꯇꯝꯗꯨ ꯎꯕꯗ ꯌꯥꯝꯅ ꯉꯛꯅ ꯌꯦꯡꯗꯨꯅ ꯂꯩ꯫ ꯂꯩꯁꯦꯝꯕꯅ ꯃꯈꯥ ꯇꯥꯔꯛꯏ꯫ ꯏꯃꯥ, ꯅꯆꯥꯒꯤ ꯑꯁꯦꯡꯕ ꯃꯤꯡ ꯆꯤꯡꯈꯩꯉꯥꯟꯕ ꯀꯧꯖꯩ꯫ ꯑꯩ ꯃꯨꯝꯕꯥꯏ ꯍꯥꯏꯔꯤꯕ ꯑꯔꯥꯞꯄ ꯃꯐꯝꯗꯨꯗꯒꯤꯅꯤ꯫ ꯑꯩꯁꯦ ꯚꯥꯔꯠ ꯂꯥꯟꯃꯤ ꯑꯃ ꯑꯣꯏꯅ ꯊꯕꯛ ꯇꯧꯖꯔꯝꯕꯗꯒꯤ ꯄꯥꯀꯤꯁꯇꯥꯟ ꯂꯥꯟꯃꯤꯒ ꯊꯦꯡꯅꯈꯤꯕ ꯂꯥꯟꯐꯝ ꯑꯃꯗ ꯃꯤꯌꯥꯝꯅ ꯁꯤꯈ꯭ꯔꯦ ꯍꯥꯏꯅ ꯂꯩꯅꯈ꯭ꯔꯕ ꯃꯤꯁꯛ ꯑꯃꯅꯤ꯫ ꯑꯩ ꯍꯤꯡꯂꯦ ꯍꯥꯏꯕꯁꯦ ꯀꯅꯥꯗꯁꯨ ꯈꯪꯍꯟꯗꯅ ꯉꯁꯤ ꯐꯥꯎꯕ ꯏꯁꯛꯁꯦ ꯂꯣꯠꯇꯨꯅ ꯑꯋꯥꯕ ꯇꯥꯔꯕ ꯃꯤꯑꯣꯏ ꯀꯌꯥꯒꯤ ꯑꯃꯗꯤ ꯈꯨꯡꯒꯪ ꯀꯌꯥꯒꯤ ꯃꯇꯦꯡ ꯄꯥꯡꯗꯨꯅ ꯂꯥꯛꯄꯅꯤ꯫ ꯆꯨꯝꯃꯦ ꯏꯃꯥ, ꯑꯩ ꯃꯤꯍꯥꯠꯄꯅꯤ꯫ ꯑꯩꯅ ꯍꯥꯠꯈꯤꯕꯅꯤ ꯃꯤꯐꯠꯇ꯭ꯔꯕ ꯁꯥꯖꯧꯕꯨ ꯃꯌꯨꯝꯃꯛꯇꯗ꯫ ꯈꯨꯜꯁꯤꯒꯤ ꯆꯝꯖꯔꯕꯤ, ꯄꯪꯖꯔꯕꯤ ꯅꯨꯄꯤ ꯑꯣꯏꯕꯤ ꯀꯌꯥꯕꯨ ꯁꯥꯟꯅꯄꯣꯠꯀꯨꯝꯅ ꯈꯟꯗꯨꯅ ꯅꯨꯄꯤ ꯑꯣꯏꯕꯤ ꯀꯌꯥꯒꯤ ꯄꯨꯟꯁꯤ ꯃꯥꯡꯍꯟꯈꯤꯕ, ꯈꯨꯟꯖꯥꯁꯤꯡꯒꯤ ꯃꯌꯨꯝ ꯃꯀꯩ ꯃꯩ ꯊꯥꯈꯤꯕ ꯀ꯭ꯔꯤꯃꯤꯅꯦꯜꯁꯤꯡ ꯇꯣꯟꯗꯥꯡꯈꯥꯕ ꯑꯃꯗꯤ ꯂꯥꯏꯉꯝꯕꯁꯨ ꯅꯆꯥꯅ ꯂꯣꯏꯁꯤꯟꯈꯤꯕꯅꯤ꯫ ꯏꯃꯥ, ꯈꯨꯟꯖꯥꯁꯤꯡꯁꯤꯒ ꯑꯩꯒꯒꯤ ꯃꯔꯛꯇ ꯀꯔꯤꯒꯨꯝꯕ ꯃꯔꯤ ꯑꯃꯠꯇ ꯂꯩꯅꯗꯦ ꯍꯥꯏꯕꯁꯨ ꯑꯩ ꯈꯪꯖꯩ꯫ ꯑꯗꯨꯕꯨ ꯉꯁꯤꯗꯤ ꯑꯩꯕꯨ ꯆꯪꯖꯐꯝ ꯄꯤꯕꯤꯔꯤꯕ ꯈꯨꯜ ꯑꯁꯦ ꯅꯆꯥꯒꯤꯗꯤ ꯄꯣꯛꯅꯐꯝ ꯂꯝꯗꯝ ꯑꯣꯏꯔꯕꯅꯤ ꯏꯃꯥ꯫ ꯈꯨꯜꯁꯤꯗ ꯁꯤꯡꯅꯔꯛꯄ ꯑꯃꯠꯇ ꯅꯆꯥꯅ ꯂꯦꯝꯅ ꯊꯥꯔꯣꯏ꯫ ꯑꯁꯨꯝꯅ ꯍꯧꯖꯤꯛꯇꯤ ꯃꯃꯥꯡ ꯃꯇꯝꯗ ꯁꯥꯖꯧ, ꯇꯣꯟꯗꯥꯡ, ꯈꯥꯕ ꯑꯃꯗꯤ ꯂꯥꯏꯉꯝꯕꯨ ꯀꯅꯥꯅ ꯍꯥꯠꯈꯤꯕꯅꯣ ꯍꯥꯏꯕꯁꯦ ꯑꯁꯪꯕꯤꯒꯤ ꯃꯃꯥ ꯃꯆꯥꯅꯁꯨ ꯈꯪꯂꯦ꯫ ꯂꯩꯁꯦꯝꯕꯒꯤ ꯁꯛꯂꯣꯟ ꯂꯧꯗꯨꯅ ꯂꯩꯔꯝꯕ ꯆꯤꯡꯈꯩꯉꯥꯟꯕ ꯑꯥꯔꯃꯤ ꯄꯥꯔꯁꯅꯦꯜ ꯑꯃ ꯑꯣꯏꯔꯝꯕꯇ ꯅꯠꯇꯅ ꯁꯥꯔꯞ ꯁꯨꯇꯔ ꯑꯃꯁꯨ ꯑꯣꯏꯕꯅ ꯈꯨꯟꯖꯥ ꯅꯍꯥꯁꯤꯡꯕꯨ ꯂꯣꯟꯅ ꯅꯣꯡꯃꯩ ꯀꯔꯝꯅ ꯀꯥꯞꯀꯅꯤ ꯍꯥꯏꯕꯒꯤ ꯃꯇꯥꯡꯗꯁꯨ ꯇꯥꯛꯄꯤ ꯇꯝꯕꯤꯔꯤ ꯍꯥꯏꯕꯁꯤꯁꯨ ꯍꯧꯖꯤꯛꯇꯤ ꯃꯃꯥ ꯃꯆꯥꯗ ꯂꯣꯏꯅ ꯍꯥꯏꯗꯣꯛꯂꯦ꯫ ꯅꯥꯀꯜ ꯑꯃꯗꯁꯨ ꯏꯟꯁꯄꯦꯛꯇꯔ ꯃꯤꯔꯥꯅ ꯂꯩꯁꯦꯝꯕ ꯍꯥꯏꯔꯤꯕ ꯃꯤꯁꯛ ꯑꯁꯤꯒꯤ ꯃꯊꯛꯇ ꯆꯤꯡꯅꯕ ꯀꯌꯥ ꯂꯩꯕꯗꯒꯤ ꯃꯍꯥꯛꯀꯤ ꯃꯣꯕꯥꯏꯜ ꯅꯝꯕꯔ ꯇꯦꯞ ꯇꯧꯗꯨꯅ ꯊꯝꯂꯝꯃꯤ꯫ ꯇꯧꯕꯇꯕꯨ ꯃꯍꯥꯛꯀꯤ ꯅꯝꯕꯔ ꯑꯁꯤꯗꯒꯤꯗꯤ ꯃꯈꯣꯏꯅ ꯆꯤꯡꯅꯕ ꯌꯥꯕ ꯀ꯭ꯂꯨ ꯑꯃ ꯐꯥꯎꯕ ꯐꯪꯕ ꯉꯝꯗ꯭ꯔꯦ꯫ ꯍꯣꯁꯄꯤꯇꯥꯜꯗꯁꯨ ꯌꯣꯒ ꯁꯦꯁꯟ ꯂꯣꯏꯔꯕ ꯃꯇꯝꯗ ꯂꯟꯁꯅꯥꯅ ꯃꯍꯥꯛꯀꯤ ꯌꯥꯝꯕꯨꯡꯕꯨ ꯂꯥꯛꯄ꯭ꯔꯥ ꯍꯥꯏꯗꯨꯅ ꯌꯦꯡꯖꯔꯝꯃꯤ꯫ ꯑꯗꯨꯕꯨ ꯃꯍꯥꯛ ꯂꯥꯛꯄ ꯎꯔꯝꯗꯦ꯫ ꯉꯁꯤꯗꯤ ꯃꯥꯂꯪꯅ ꯂꯥꯛꯇ꯭ꯔꯕꯗ ꯂꯟꯁꯅꯥ ꯃꯊ꯭ꯋꯥꯏ ꯅꯨꯡꯉꯥꯏꯖꯔꯝꯗꯦ꯫ ꯃꯤꯀꯨꯞꯇꯨꯗ ꯃꯍꯥꯛꯀ ꯍꯦꯛ ꯍꯦꯛ ꯂꯣꯏꯅꯕꯤ ꯁꯅꯥꯔꯩꯅ ꯍꯪꯂꯛꯏ꯫ "ꯏꯇꯥ, ꯉꯁꯤꯗꯤ ꯅꯍꯥꯟꯒꯤ ꯅꯨꯄꯥꯗꯣ ꯂꯥꯛꯑꯔꯣꯏꯗ꯭ꯔꯣ?" ꯂꯟꯁꯅꯥ ꯁꯅꯥꯔꯩꯗ ꯌꯦꯡꯗꯨꯅ ꯃꯣꯃꯣꯟ ꯅꯣꯛꯁꯤꯟꯅꯗꯨꯅ ꯈꯨꯝꯂꯛꯏ꯫ "ꯈꯪꯗꯦꯗ꯫ ꯅꯕꯥꯅꯤꯁꯦ ꯀꯣꯏꯅꯔꯤꯔꯥ? ꯑꯩꯗꯤ ꯅꯕꯥꯅꯤꯁꯦ ꯀꯣꯏꯅꯕ ꯃꯥꯜꯂꯤꯉꯣ꯫ ꯑꯗꯨꯏ ꯅꯨꯄꯥꯗꯨꯅꯁꯨ ꯅꯪꯁꯦ ꯌꯥꯝ ꯅꯨꯡꯁꯤꯕ ꯃꯥꯜꯂꯤ꯫" ꯂꯟꯁꯅꯥ ꯄꯥꯎꯈꯨꯝ ꯑꯃꯠꯇ ꯄꯤꯔꯛꯈꯤꯗ꯭ꯔꯦ꯫ ꯃꯥꯏꯊꯣꯡꯗꯣ ꯏꯁꯨꯛ ꯁꯨꯛꯊꯅ ꯇꯨꯃꯤꯟ ꯆꯠꯂꯤ꯫ ꯃꯕꯨꯛꯇꯁꯨ ꯈꯜꯂꯤ, "ꯂꯥꯛꯇꯕꯅꯁꯨ ꯐꯔꯦꯗ꯫ ꯌꯥꯝꯕꯨꯡꯒꯤ ꯇꯔꯨ ꯇꯔꯨꯕ ꯄꯨꯟꯁꯤꯗꯣ ꯑꯩꯅ ꯃꯔꯝ ꯑꯣꯏꯔꯒ ꯑꯃꯨꯕ ꯀꯥꯂꯤ ꯇꯩꯁꯤꯟꯕ ꯑꯩꯅ ꯄꯥꯝꯗꯦ꯫ ꯑꯩꯗꯤ ꯂꯩꯈꯥ ꯇꯥꯔꯕꯤꯅꯤ꯫ ꯂꯨꯈꯥ ꯀꯣꯝꯗ ꯇꯥꯔꯨꯔꯕꯤ ꯑꯩꯅ ꯌꯥꯝꯕꯨꯡꯒꯤ ꯑꯣꯏꯕꯗ ꯃꯇꯤꯛ ꯆꯥꯗꯦ꯫" ꯋꯥꯈꯜꯁꯦ ꯈꯟꯅ ꯈꯟꯅ ꯊꯃꯣꯏ ꯀꯟꯕꯤ ꯑꯃꯒꯨꯝ ꯈꯣꯡ ꯊꯥꯡꯂꯒꯦ ꯈꯜꯂꯛꯄ ꯃꯤꯀꯨꯞꯇ ꯇꯨꯡꯗꯒꯤ ꯀꯧꯔꯛꯏ ꯂꯨꯝ ꯂꯨꯝ ꯂꯥꯎꯔꯕ ꯅꯨꯄꯥ ꯑꯃꯒꯤ ꯈꯣꯟꯖꯦꯜꯅ, "ꯂꯟ!" ꯊꯥꯡꯂꯝꯕ ꯃꯈꯣꯡꯗ ꯆꯞ ꯂꯦꯞꯄꯤ ꯂꯟꯁꯅꯥ꯫ ꯇꯨꯡ ꯑꯣꯟꯊꯣꯛꯇꯨꯅ ꯌꯦꯡꯂꯨꯕꯗ ꯃꯍꯥꯛꯀꯤ ꯌꯥꯝꯕꯨꯡ ꯑꯣꯏꯔꯝꯃꯤ꯫ ꯀꯜꯂꯒꯦ ꯈꯜꯂꯨꯕ ꯊꯃꯣꯏꯗꯣ ꯃꯍꯥꯛꯀꯤ ꯌꯥꯝꯕꯨꯡꯕꯨ ꯎꯕꯗ ꯄꯦꯠꯊꯔꯛꯈꯤꯕ ꯈꯪꯍꯧꯗꯦ꯫ ꯏꯄꯪ ꯄꯪꯕꯤ ꯁꯅꯥꯔꯩꯅ ꯍꯥꯏꯔꯛꯑꯦ, "ꯇꯨ ꯂꯥꯛꯑꯦ꯫ ꯅꯪ ꯋꯥꯔꯤ ꯁꯥꯟꯅꯖꯍꯧꯔꯣ, ꯑꯩ ꯆꯪꯉꯝꯃꯒꯦꯀꯣ꯫ ꯑꯗꯣ ꯍꯤꯗꯥꯛ ꯆꯥꯕ ꯅꯪꯅꯕꯗꯤ ꯆꯪꯍꯧꯀꯣ ꯏꯇꯥ꯫" ꯍꯥꯏꯔꯝꯂꯒ ꯁꯅꯥꯔꯩ ꯆꯦꯟꯈ꯭ꯔꯦ꯫ ꯃꯌꯥꯝꯗꯒꯤ ꯈꯔ ꯇꯣꯉꯥꯟ ꯇꯥꯕꯤ, ꯃꯤꯃꯥꯟꯅꯗꯕꯤ ꯁꯅꯥꯔꯩꯗꯣ ꯇꯟꯖꯥ ꯃꯦꯟꯖꯥꯗꯤ ꯈꯪꯉꯤ꯫ ꯃꯥꯂꯪꯅ ꯇꯞꯅ ꯆꯪꯁꯤꯜꯂꯛꯇꯨꯅ ꯂꯟꯁꯅꯥꯒꯤ ꯃꯈꯨꯠ ꯄꯥꯏꯗꯨꯅ ꯃꯈꯣꯏ ꯑꯅꯤꯅ ꯍꯦꯛ ꯍꯦꯛ ꯋꯥꯔꯤ ꯁꯥꯟꯅꯐꯝ ꯑꯣꯏꯔꯤꯕ ꯍꯣꯁꯄꯤꯇꯥꯜꯒꯤ ꯆꯤꯗꯥꯏꯗ ꯂꯩꯔꯤꯕ ꯒꯥꯔꯗꯦꯟꯗꯨ ꯇꯝꯅ ꯄꯣꯔꯛꯇꯨꯅ ꯐꯝꯃꯤꯟꯅꯩ꯫ "ꯍꯛꯆꯥꯡ ꯈꯔ ꯅꯨꯡꯉꯥꯏꯔꯕ ꯅꯠꯇ꯭ꯔꯥ? ꯏꯃꯥꯗꯣ ꯅꯧꯅ ꯏꯕꯥꯅꯤꯒꯤ ꯂꯨꯍꯣꯡꯕꯒꯤ ꯑꯐꯕ ꯅꯨꯃꯤꯠ ꯑꯃ ꯂꯦꯞꯅꯕ ꯄꯥꯟꯖꯤ ꯎꯅꯔꯨꯏ ꯍꯥꯏ꯫ ꯑꯩꯁꯨ ꯁꯨꯝꯅ ꯅꯪꯒꯤ ꯏꯔꯥꯞ ꯂꯥꯞꯊꯣꯛꯅ ꯂꯩꯕꯁꯦ ꯄꯣꯊꯥꯐꯝ ꯈꯪꯗꯦ ꯂꯟ꯫" ꯂꯟꯁꯅꯥ ꯉꯁꯤꯗꯤ ꯃꯍꯥꯛꯀꯤ ꯌꯥꯝꯕꯨꯡꯗ ꯌꯦꯡꯗꯨꯅ ꯀꯧꯔꯛꯏ, "ꯌꯥꯝꯕꯨꯡ꯫" ꯃꯥꯂꯪ ꯂꯟꯁꯅꯥꯗ ꯌꯦꯡꯗꯨꯅ ꯈꯨꯝꯂꯛꯏ, "ꯀꯩ ꯍꯥꯏꯒꯦ?" "ꯋꯥ ꯑꯝꯇ ꯍꯥꯏꯖꯒꯦꯕ꯫" "ꯍꯥꯏꯌꯨ, ꯀꯩ ꯋꯥꯅꯣ?" ꯂꯟꯁꯅꯥ ꯃꯃꯥꯏꯗꯣ ꯑꯋꯥꯡꯂꯣꯝꯗ ꯎꯔꯤꯕ ꯆꯤꯡꯁꯥꯡ ꯄꯔꯦꯡꯗꯨꯗ ꯌꯦꯡꯗꯨꯅ ꯁꯣꯔ ꯑꯃ ꯁꯥꯡꯅ ꯍꯣꯟꯗꯣꯛꯂꯒ ꯇꯞꯅ ꯍꯥꯏꯔꯛꯏ, "ꯑꯩꯒꯤ ꯋꯥꯈꯜ ꯊꯥꯗꯣꯛꯄꯤꯔꯣ꯫" ꯊꯥꯖꯗꯕ ꯋꯥꯍꯩꯗꯨꯗ ꯃꯥꯂꯪ ꯂꯟꯁꯅꯥꯗ ꯈꯪꯌꯦꯡ ꯌꯦꯡꯂꯛꯏ꯫ ꯋꯥꯗꯤ ꯉꯥꯡꯗꯦ꯫ ꯂꯟꯁꯅꯥ ꯃꯃꯤꯠꯇ ꯃꯄꯤ ꯏꯔꯥ ꯆꯦꯟꯗꯨꯅ ꯃꯈꯥ ꯇꯥꯔꯛꯏ, "ꯃꯇꯝ ꯆꯨꯞꯄꯗ ꯌꯥꯝꯕꯨꯡꯕꯨ ꯑꯩ ꯈꯛꯇꯒꯤ ꯑꯣꯏꯖꯅꯤꯡꯈꯤꯕꯅꯤ꯫ ꯅꯨꯃꯤꯠꯇꯨꯗ ꯌꯥꯝꯕꯨꯡꯒꯤ ꯉꯛꯁꯝꯗ ꯏꯈꯨꯠꯁꯦ ꯄꯦꯟꯅ ꯍꯨꯛꯆꯒꯦ ꯈꯟꯅ ꯂꯦꯡꯖꯈꯤꯕꯅꯤ, ꯀꯨꯟꯗꯣ ꯄꯔꯦꯡꯗꯨꯁꯨ꯫ ꯑꯗꯨꯕꯨ ꯑꯩꯒꯤ ꯂꯥꯏꯕꯛꯁꯤꯗ ꯇꯝꯕꯤꯔꯝꯗ꯭ꯔꯦ꯫" ꯋꯥꯁꯦ ꯍꯥꯏꯔꯒ ꯃꯄꯤ ꯇꯥꯗꯨꯅ ꯃꯥꯂꯪꯗ ꯌꯦꯡꯗꯨꯅ ꯍꯥꯏꯔꯛꯏ, "ꯌꯥꯝꯕꯨꯡ, ꯑꯩꯗꯤ ꯂꯩꯈꯥ ꯇꯥꯔꯕꯤꯅꯤ꯫ ꯂꯨꯈꯥ ꯀꯣꯝꯗ ꯇꯥꯔꯕꯤ ꯑꯩꯅ ꯌꯥꯝꯕꯨꯡꯒꯤ ꯇꯔꯨ ꯇꯔꯨꯔꯕ ꯄꯨꯟꯁꯤꯗ ꯑꯃꯨꯕ ꯀꯥꯂꯤ ꯇꯩꯁꯤꯟꯕ ꯑꯩ ꯄꯥꯝꯗꯤꯌꯦ꯫ ꯑꯩꯁꯦ ꯌꯥꯝꯕꯨꯡꯒꯤꯅꯤ ꯍꯥꯏꯕꯗ ꯃꯇꯤꯛ ꯆꯥꯗ꯭ꯔꯕꯤ ꯍꯥꯏꯕꯗꯣ ꯑꯩ ꯑꯣꯏꯔꯦ ꯌꯥꯝꯕꯨꯡ꯫" ꯃꯥꯂꯪ ꯂꯟꯁꯅꯥꯕꯨ ꯅꯨꯡꯁꯤꯅ ꯃꯊꯥꯅꯨꯡꯗ ꯈꯪꯀꯣꯟ ꯀꯣꯟꯁꯤꯜꯂꯤ꯫ ꯂꯟꯁꯅꯥ ꯄꯦꯟꯅ ꯀꯞꯂꯤ꯫ ꯃꯥꯂꯪꯒꯤ ꯃꯊꯥꯅꯨꯡꯗ ꯃꯥꯂꯪ ꯅꯨꯡꯁꯤꯅ ꯅꯟꯁꯅꯥꯒꯤ ꯃꯀꯣꯛꯇꯁꯨ ꯅꯟꯊꯕꯤꯔꯦ꯫ ꯑꯗꯨꯒ ꯇꯞꯅ ꯍꯥꯏꯔꯛꯑꯦ, "ꯀꯔꯤꯒꯤ ꯑꯗꯨꯝꯅ ꯈꯜꯂꯤꯕꯅꯣ? ꯑꯩꯒꯤꯕꯨ ꯅꯉꯣꯟꯗꯒꯤ ꯍꯦꯟꯅ ꯃꯇꯤꯛ ꯆꯥꯕꯤ ꯀꯅꯥꯕꯨ ꯂꯩꯔꯤꯕꯒꯦ? ꯌꯥꯝꯕꯨꯡꯒꯤ ꯂꯟ꯫ ꯅꯍꯥꯛꯅ ꯌꯥꯝꯕꯨꯡꯒꯤꯗꯤ ꯄꯨꯝꯅꯃꯛꯅꯤ꯫ ꯅꯪ ꯅꯠꯇꯕ ꯀꯅꯥꯕꯨꯁꯨ ꯑꯩꯅ ꯅꯨꯡꯁꯤꯕ ꯉꯝꯂꯣꯏꯌꯦ꯫ ꯑꯩꯅ ꯍꯤꯡꯂꯤꯕꯁꯦ ꯅꯪ ꯈꯛꯇꯒꯤꯅꯤ꯫ ꯉꯁꯤꯁꯨ ꯑꯩ ꯅꯪꯕꯨ ꯉꯥꯏꯔꯤꯌꯦ꯫ ꯑꯩꯇ ꯅꯠꯇꯦ, ꯑꯩꯒꯤ ꯏꯃꯥ ꯄꯥꯕꯨꯡ ꯑꯅꯤꯅꯁꯨ ꯅꯍꯥꯛꯇꯕꯨ ꯇꯔꯥꯝꯅ ꯑꯣꯛꯀꯗꯕꯒꯤ ꯉꯥꯏꯔꯤꯌꯦ꯫ ꯋꯥꯈꯜ ꯄꯤꯛꯁꯤꯟꯒꯅꯨꯁꯦ꯫ ꯂꯦꯞꯀꯗꯕ ꯑꯩꯅ ꯂꯦꯞꯂꯤꯕꯁꯤꯗꯤ꯫" ꯑꯁꯨꯝꯅ ꯑꯆꯨꯝꯕ ꯋꯥꯍꯩ ꯈꯔ ꯈꯛꯇꯅ ꯊꯦꯝꯕꯤꯕꯗ ꯅꯟꯁꯅꯥꯒꯤ ꯊꯃꯣꯏꯗꯁꯨ ꯊꯧꯅꯥ ꯑꯃꯗꯤ ꯂꯥꯛꯄꯒꯨꯝ ꯇꯧꯏ꯫ ꯀꯣꯟꯕꯤꯔꯤꯕꯗꯣ ꯊꯥꯗꯣꯛꯇꯨꯅ ꯃꯈꯨꯠ ꯅꯥꯝꯃꯅ ꯂꯟꯁꯅꯥꯒꯤ ꯃꯈꯨꯠꯄꯨ ꯅꯨꯡꯁꯤꯅ ꯄꯥꯏꯕꯤꯗꯨꯅ ꯃꯈꯨꯠ ꯅꯥꯝꯃꯅ ꯄꯥꯏꯔꯤꯕ ꯂꯟꯁꯅꯥꯒꯤ ꯃꯈꯨꯠ ꯈꯨꯅꯝꯗꯨꯗ ꯅꯨꯡꯁꯤꯅ ꯅꯥꯟꯕꯤꯔꯒ ꯍꯥꯏꯔꯛꯏ, "ꯅꯪꯅ ꯄꯨꯟꯁꯤ ꯆꯨꯞꯄ ꯏꯅꯥꯛꯇ ꯂꯦꯡꯗꯅ ꯂꯩꯒꯗꯕ ꯃꯇꯝꯗꯣ ꯉꯥꯏꯕꯗ ꯌꯥꯝꯕꯨꯡꯗꯤ ꯇꯁꯦꯡꯅ ꯋꯥꯔꯦ꯫ ꯍꯧꯖꯤꯛꯇꯤ ꯅꯪꯕꯨ ꯉꯥꯛ ꯁꯦꯟꯕꯅ ꯑꯩꯒꯤ ꯏꯊꯧꯅꯤ꯫ ꯄꯨꯟꯁꯤ ꯆꯨꯞꯄ ꯅꯪꯕꯨ ꯉꯥꯛ ꯁꯦꯟꯕ ꯉꯝꯖꯒꯦꯀꯣ꯫" ꯂꯟꯁꯅꯥ ꯅꯨꯡꯁꯤꯅ ꯃꯍꯥꯛꯀꯤ ꯌꯥꯝꯕꯨꯡꯗ ꯌꯦꯡꯗꯨꯅ, "ꯌꯥꯝꯕꯨꯡ꯫" ꯃꯥꯂꯪꯅ ꯂꯟꯁꯅꯥꯕꯨ ꯅꯨꯡꯁꯤꯅ ꯌꯦꯡꯂꯒ ꯃꯊꯥꯅꯨꯡꯗ ꯑꯃꯨꯛ ꯅꯨꯡꯁꯤꯅ ꯀꯣꯟꯁꯤꯟꯕꯤꯔꯝꯃꯤ꯫ ꯑꯁꯨꯝꯅ ꯂꯟꯁꯅꯥꯅ ꯑꯌꯥꯕ ꯄꯤꯔꯛꯄꯒꯤ ꯃꯇꯨꯡ ꯏꯟꯅ ꯚꯤꯛꯇꯤꯝꯒꯤ ꯁ꯭ꯇꯦꯠꯃꯦꯟ ꯂꯧꯅꯕꯒꯤꯗꯃꯛ ꯃꯤꯔꯥ ꯑꯃꯗꯤ ꯑꯦꯖꯦ ꯍꯣꯁꯄꯤꯇꯥꯜꯗ ꯂꯥꯛꯂꯝꯃꯤ꯫ ꯍꯣꯁꯄꯤꯇꯥꯜꯗꯁꯨ ꯃꯥꯂꯪ, ꯃꯃꯥ ꯁꯤꯖꯥ, ꯂꯟꯁꯅꯥꯒꯤ ꯃꯃꯥ ꯊꯝꯕꯥꯜꯅꯆꯤꯡꯕ ꯂꯣꯏꯅꯃꯛ ꯂꯟꯁꯅꯥꯒꯤ ꯃꯊꯧꯅꯥ ꯍꯥꯞꯄꯤꯗꯨꯅ ꯃꯍꯥꯛꯀꯤ ꯃꯅꯥꯛꯇ ꯂꯦꯡꯗꯅ ꯂꯩꯕꯤꯔꯝꯃꯤ꯫ ꯑꯗꯨꯕꯨ ꯃꯄꯥ ꯆꯥꯎꯕꯗꯤ ꯂꯩꯔꯝꯗꯦ꯫ ꯃꯤꯔꯥꯅ, "ꯂꯟꯁꯅꯥ, ꯀꯩꯁꯨ ꯄꯥꯈꯠꯀꯅꯨ꯫ ꯅꯨꯃꯤꯠꯇꯨꯗ ꯅꯉꯣꯟꯗ ꯀꯔꯤ ꯊꯣꯛꯈꯤꯕꯒꯦ ꯍꯥꯏꯕꯗꯣ ꯑꯩꯉꯣꯟꯗ ꯁꯦꯡꯅ ꯍꯥꯏꯌꯨ꯫" ꯂꯟꯁꯅꯥ ꯍꯥꯏꯐꯦꯠ ꯎꯪꯗꯨꯅ ꯂꯩꯈꯤ꯫ ꯃꯥꯂꯪꯅ ꯃꯥꯒꯤ ꯃꯈꯨꯠ ꯄꯥꯏꯔꯛꯄ ꯃꯇꯝꯗꯨꯗ ꯂꯟꯁꯅꯥ ꯃꯥꯂꯪꯗ ꯌꯦꯡꯂꯛꯑꯦ꯫ ꯃꯥꯂꯪꯅꯁꯨ ꯃꯥꯕꯨ ꯃꯊꯧꯅꯥ ꯍꯥꯞꯄ ꯏꯪꯒꯤꯠ ꯑꯃ ꯇꯧꯔꯛꯑꯦ꯫ ꯂꯩꯃꯅ, "ꯕꯦꯝꯃ, ꯀꯩꯁꯨ ꯀꯤꯒꯅꯨ꯫ ꯏꯃꯥꯍꯣꯏ ꯂꯩꯔꯤꯕꯁꯤꯗꯤ꯫ ꯑꯁꯦꯡꯕꯗꯣ ꯂꯣꯏꯅ ꯍꯥꯏꯌꯨ꯫" ꯃꯤꯔꯥꯅ, "ꯑꯦꯖꯦ, ꯃꯥꯂꯪ, ꯅꯈꯣꯏ ꯑꯅꯤ ꯉꯥꯏꯍꯥꯛꯇꯪ ꯃꯄꯥꯟꯗ ꯂꯩꯕꯤꯒꯦꯔꯥ?" "ꯍꯣꯏ꯫" ꯍꯥꯏꯗꯨꯅ ꯑꯦꯖꯦꯒ ꯃꯥꯂꯪꯒ ꯃꯄꯥꯟꯗ ꯊꯣꯛꯈ꯭ꯔꯦ꯫ ꯃꯈꯣꯏ ꯊꯣꯛꯈ꯭ꯔꯕ ꯃꯇꯨꯡꯗ ꯂꯟꯁꯅꯥ ꯁꯣꯔ ꯑꯃꯨꯛꯇꯪ ꯁꯥꯡꯅ ꯍꯣꯟꯗꯣꯛꯂꯒ ꯑꯔꯩꯕ ꯃꯊꯧꯅꯥ ꯄꯨꯝꯕ ꯈꯣꯝꯖꯤꯜꯂꯒ ꯃꯥꯒꯤ ꯋꯥꯔꯤ ꯂꯤꯔꯛꯏ꯫ ꯐ꯭ꯂꯥꯁꯕꯦꯛ꯫ ꯂꯨꯍꯣꯡꯕ ꯅꯨꯃꯤꯠꯇꯨꯗ ꯃꯌꯥꯝꯗꯣ ꯍꯔꯥꯎ ꯇꯌꯥꯝꯅ ꯀꯣꯏꯂꯥꯡ ꯂꯥꯡꯉꯦ꯫ ꯃꯦꯀꯞ ꯃꯦꯟ ꯇ꯭ꯔꯥꯟꯁꯖꯦꯟꯗꯔ ꯇꯣꯝꯕꯁꯨ ꯂꯟꯁꯅꯥꯕꯨ ꯀꯦꯕꯤꯔꯦ꯫ ꯇꯣꯝꯕꯅ, "ꯋꯥ, ꯐꯖꯔꯦꯍꯦ ꯑꯁꯦꯡꯕ꯫ ꯑꯩꯅ ꯉꯁꯤ ꯐꯥꯎꯗ ꯀꯦꯔꯛꯄ ꯅꯨꯄꯤ ꯃꯌꯥꯝꯁꯦ ꯅꯪꯗꯧꯅ ꯐꯖꯕ ꯑꯝꯇ ꯍꯦꯛ ꯌꯥꯎꯗꯦ ꯏꯕꯦꯝꯃ꯫" ꯍꯦꯂꯦꯅꯥꯅ, "ꯑꯗꯨꯕꯨꯗꯤ ꯃꯆꯦ ꯑꯩꯒꯤ ꯏꯅꯥꯎꯅꯨꯄꯤꯅꯤꯗꯅ ꯇꯣꯝꯕ꯫" ꯃꯌꯥꯝꯗꯣ ꯋꯥ ꯋꯥ ꯅꯣꯛꯅꯩ꯫ ꯇꯟꯖꯥꯗꯨꯗ ꯂꯟꯁꯅꯥ ꯃꯕꯨꯛ ꯌꯥꯝꯅ ꯅꯨꯡꯉꯥꯏꯔꯛꯇꯕ ꯑꯃꯨꯛ ꯍꯧꯔꯛꯂꯦ꯫ ꯑꯗꯨꯒ ꯃꯆꯦꯗ ꯆꯤꯔꯣꯜ ꯇꯧꯋꯦ꯫ ꯍꯦꯂꯦꯅꯥꯅ, "ꯇꯧꯅꯤ ꯅꯪ꯫ ꯉꯁꯤꯒꯤ ꯃꯉꯥ ꯇꯔꯨꯛꯂꯛꯇꯤ ꯁꯨꯔꯝꯂꯅꯤ꯫ ꯂꯥꯛꯑꯣꯁꯦ, ꯄꯣꯠꯂꯣꯏ ꯁꯦꯠꯂꯝꯗꯥꯏꯁꯤꯗꯕ꯫" ꯇꯣꯝꯕꯅ, "ꯀꯩꯗꯧꯔꯒꯦ ꯑꯃꯨꯛ?" "ꯍꯣ, ꯃꯈꯣꯡ ꯍꯥꯝꯅꯤꯡꯉꯦꯌꯦ꯫" "ꯑꯁ, ꯐꯥꯏꯁꯨ ꯐꯥꯏꯈ꯭ꯔꯦ ꯏꯕꯦꯝꯃ, ꯅꯪꯁꯨ꯫ ꯉꯁꯤ ꯅꯠꯇ꯭ꯔꯗꯤ ꯌꯥꯗꯗꯧꯅ꯫ ꯄꯣꯠꯂꯣꯏ ꯁꯦꯠꯂꯝꯗꯥꯏꯁꯤꯗ ꯕꯤꯠꯀ ꯂꯣꯏ ꯍꯜꯂꯦ꯫" ꯍꯣꯃꯣꯒꯤ ꯍꯧꯅꯕꯤ ꯊꯦꯛ ꯊꯦꯛꯇꯨꯅ ꯉꯥꯡꯂꯛꯄꯗꯨꯗ ꯂꯩꯔꯤꯕ ꯂꯟꯁꯅꯥꯒꯤ ꯃꯃꯥꯟꯅꯕꯁꯤꯡ ꯑꯃꯗꯤ ꯃꯌꯥꯝꯗꯣ ꯐꯥꯛ ꯐꯥꯛ ꯅꯣꯛꯂꯛꯏ꯫ ꯑꯁꯨꯝꯅ ꯍꯦꯂꯦꯅꯥꯒ ꯂꯣꯏꯅꯅ ꯂꯟꯁꯅꯥ ꯃꯅꯤꯡꯗ ꯆꯪꯈꯤ꯫ ꯋꯥꯁꯔꯨꯝꯗ ꯍꯦꯛ ꯆꯪꯈꯤꯕꯒ ꯃꯤꯀꯨꯞ ꯈꯔꯒꯤ ꯇꯨꯡꯗ ꯍꯦꯂꯦꯅꯥꯒꯤ ꯈꯣꯟꯖꯦꯜ ꯈꯖꯤꯛꯇ ꯐꯥꯎꯕ ꯇꯥꯈꯤꯗ꯭ꯔꯦ꯫ ꯂꯟꯁꯅꯥ ꯉꯁꯤꯗꯤ ꯍꯥꯏꯐꯝ ꯈꯪꯗꯅ ꯃꯁꯥꯗꯣ ꯈꯪꯆꯣꯛ ꯆꯣꯛꯊꯕꯒꯨꯝ ꯐꯥꯎꯔꯛꯏ꯫ ꯑꯁꯨꯝꯅ ꯃꯤꯅꯤꯠ ꯈꯔꯒꯤ ꯃꯇꯨꯡꯗ ꯂꯟꯁꯅꯥ ꯃꯁꯥꯗꯣ ꯈꯪꯆꯣꯛ ꯆꯣꯛꯊꯅ ꯋꯥꯁꯔꯨꯝꯗꯨꯗꯒꯤ ꯊꯣꯛꯂꯛꯄ ꯃꯇꯝꯗꯗꯤ ꯃꯆꯦꯁꯨ ꯂꯩꯔꯝꯗ꯭ꯔꯦ꯫ ꯃꯇꯝꯗꯨꯗ ꯀꯅꯥꯒꯨꯝꯕ ꯈꯔ ꯂꯩꯕꯒꯤ ꯁꯥꯃꯤꯟ ꯐꯪꯂꯛꯏ ꯂꯟꯁꯅꯥꯗ꯫ ꯋꯥꯁꯔꯨꯝꯗꯨꯒ ꯃꯌꯨꯝꯒꯁꯨ ꯃꯤꯇꯔ ꯈꯔ ꯂꯥꯞꯅꯕꯅ ꯃꯇꯣꯝꯇꯒ ꯂꯩꯔꯝꯕꯗꯨꯗ ꯃꯍꯥꯛ ꯆꯤꯡꯅꯕ ꯐꯥꯎꯔꯛꯏ꯫ ꯑꯁꯨꯝꯅ ꯇꯞꯅ ꯇꯞꯅ ꯂꯥꯛꯄꯗ ꯈꯪꯍꯧꯗꯅ ꯀꯅꯥꯒꯨꯝꯕ ꯈꯔ ꯆꯣꯡꯁꯤꯜꯂꯛꯇꯨꯅ ꯃꯍꯥꯛꯄꯨ ꯇꯨꯡꯗꯒꯤ ꯔꯨꯃꯥꯜ ꯑꯃꯅ ꯃꯆꯤꯜ ꯃꯦꯟꯈ꯭ꯔꯦ꯫ ꯂꯟꯁꯅꯥ ꯈꯪꯄ꯭ꯔꯦꯛ ꯈꯪꯅ ꯂꯥꯎꯅꯕ ꯍꯣꯠꯅꯩ, ꯑꯗꯨꯕꯨ ꯃꯍꯥꯛ ꯂꯥꯎꯔꯝꯕ ꯐꯥꯎꯕ ꯅꯪꯗꯅ ꯇꯞꯅ ꯇꯞꯅ ꯃꯃꯤꯠ ꯎꯏꯁꯤꯟꯈꯤ꯫ ꯃꯍꯥꯛꯅ ꯋꯥꯈꯜ ꯇꯥꯔꯛꯄ ꯃꯇꯝ, ꯃꯈꯨꯠ ꯑꯅꯤꯃꯛ ꯑꯃꯗꯤ ꯃꯆꯤꯟꯁꯨ ꯄꯨꯟꯁꯤꯜꯂꯒ ꯆꯤꯡ ꯑꯃꯒꯤ ꯃꯊꯛꯇ ꯃꯥꯕꯨ ꯅꯨꯄꯥ ꯑꯅꯤꯅ ꯆꯤꯡꯗꯨꯅ ꯄꯨꯔꯛꯂꯝꯃꯤ꯫ ꯃꯇꯝꯗꯨꯗ ꯂꯟꯁꯅꯥ ꯌꯥꯝꯅ ꯀꯟꯅ ꯂꯥꯎꯅꯕ ꯍꯣꯠꯅꯔꯝꯃꯤ, ꯑꯗꯨꯕꯨ ꯃꯆꯤꯟꯁꯨ ꯃꯦꯟꯁꯤꯟꯈꯤꯕꯅ ꯃꯍꯥꯛ ꯂꯥꯎꯕ ꯉꯝꯂꯝꯗꯦ꯫ ꯑꯗꯨꯕꯨ ꯅꯨꯄꯥ ꯑꯅꯤꯗꯨꯒꯤ ꯃꯈꯨꯠꯇꯒꯤ ꯅꯥꯟꯊꯣꯛꯅꯕ ꯌꯥꯝꯅ ꯀꯟꯅ ꯍꯣꯠꯅꯔꯝꯃꯤ꯫ ꯈꯥꯕꯅ ꯊꯥꯡ ꯁꯣꯔꯤ ꯑꯃ ꯁꯠꯇꯣꯔꯛꯂꯒ ꯃꯗꯨꯕꯨ ꯎꯠꯇꯨꯅ ꯍꯥꯏꯔꯛꯏ, "ꯑꯩ, ꯂꯦꯡꯒꯅꯨ꯫ ꯅꯊ꯭ꯋꯥꯏ ꯃꯥꯡꯅꯤꯡꯗ꯭ꯔꯗꯤ ꯇꯨꯃꯤꯟ ꯂꯩꯌꯨ꯫" ꯑꯁꯨꯝꯅ ꯙꯞ ꯇꯧꯗꯨꯅ ꯃꯥꯕꯨ ꯆꯤꯡꯊꯛꯇꯨꯗ ꯂꯩꯕ ꯌꯨꯝ ꯑꯃꯒꯤ ꯃꯅꯨꯡꯗ ꯄꯨꯁꯤꯜꯂꯛꯂꯝꯃꯤ꯫ ꯑꯗꯨꯒ ꯌꯨꯝꯗꯨꯒꯤ ꯃꯅꯨꯡꯗ ꯐꯝꯂꯤꯕ ꯅꯨꯄꯥ ꯑꯃꯒꯤ ꯃꯃꯥꯡꯗ ꯂꯥꯛꯇꯅ ꯏꯟꯁꯤꯜꯂꯛꯂꯒ ꯊꯣꯡ ꯑꯗꯣ ꯃꯄꯥꯜꯗꯒꯤ ꯂꯣꯟꯁꯤꯟꯈ꯭ꯔꯦ꯫ ꯃꯅꯨꯡꯗ ꯐꯝꯗꯨꯅ ꯂꯩꯔꯝꯕ ꯃꯩꯔꯥꯕ ꯇꯞꯅ ꯃꯃꯥꯏꯗꯣ ꯂꯟꯁꯅꯥꯔꯣꯝꯗ ꯂꯩꯁꯤꯜꯂꯛꯑꯦ꯫ ꯑꯗꯨꯒ ꯆꯤꯡꯂꯝꯕ ꯆꯨꯔꯨꯞ ꯃꯆꯩꯗꯣ ꯃꯈꯥꯗ ꯊꯥꯗꯗꯨꯅ ꯃꯈꯣꯡꯅ ꯅꯦꯠꯈꯥꯏꯔꯒ ꯇꯞꯅ ꯇꯞꯅ ꯂꯟꯁꯅꯥꯒꯤ ꯃꯅꯥꯛꯇ ꯆꯪꯁꯤꯜꯂꯛꯑꯦ꯫ ꯂꯟꯁꯅꯥ ꯌꯥꯝꯅ ꯀꯤꯅ ꯁꯤꯠ ꯁꯤꯠꯇꯨꯅ ꯃꯅꯤꯡ ꯍꯟꯗꯨꯅ ꯆꯠꯂꯤ꯫ ꯑꯗꯨꯒ ꯄꯨꯜꯂꯤꯕ ꯃꯈꯨꯠ ꯑꯅꯤꯗꯣ ꯅꯥꯟꯊꯣꯛꯅꯕ ꯌꯥꯝꯅ ꯀꯟꯅ ꯍꯣꯠꯅꯖꯩ꯫ ꯃꯩꯔꯥꯕ ꯆꯪꯁꯤꯟꯗꯨꯅ ꯂꯟꯁꯅꯥꯒꯤ ꯃꯅꯥꯛꯇ ꯐꯝꯊꯔꯒ ꯃꯃꯤꯠꯇꯣ ꯈꯥꯅ ꯌꯦꯡꯗꯨꯅ ꯇꯞꯅ ꯍꯥꯏꯔꯛꯏ꯫ "ꯎꯆꯦꯛ ꯃꯆꯥ ꯅꯪ ꯑꯣꯏꯔꯦ, ꯂꯟꯁꯅꯥ ꯍꯥꯏꯔꯤꯁꯦ?" ꯂꯟꯁꯅꯥ ꯃꯃꯤꯠ ꯃꯅꯥ ꯊꯛꯀꯠꯇꯨꯅ ꯃꯩꯔꯥꯕꯗ ꯌꯦꯡꯗꯨꯅ ꯂꯩ꯫ ꯃꯩꯔꯥꯕꯅ ꯇꯞꯅ ꯂꯟꯁꯅꯥꯒꯤ ꯃꯃꯥꯏꯗ ꯊꯦꯡꯒꯦ ꯇꯧꯔꯛꯏ꯫ ꯂꯟꯁꯅꯥ ꯃꯃꯥꯏꯗꯣ ꯂꯩꯊꯣꯛꯈꯤ꯫ ꯃꯩꯔꯥꯕꯅ ꯅꯝꯗꯨꯅ ꯂꯟꯁꯅꯥꯒꯤ ꯃꯁꯝꯗꯣ ꯅꯥꯔꯨꯝꯗ ꯊꯦꯠꯆꯤꯟꯗꯨꯅ ꯍꯥꯏꯔꯛꯏ꯫ "ꯃꯁꯛꯀꯗꯤ ꯌꯥꯝ ꯐꯖꯩꯅꯦꯍꯦ꯫ ꯁꯤꯗꯤ ꯍꯥꯠꯀꯗꯕꯕꯨ ꯄꯥꯝꯃꯨꯏꯅꯦ꯫" ꯇꯟꯖꯥꯗꯨꯗ ꯃꯩꯔꯥꯕꯗ ꯀꯣꯜ ꯑꯃ ꯂꯥꯛꯏ꯫ ꯃꯩꯔꯥꯕ ꯀꯣꯜꯗꯣ ꯌꯦꯡꯂꯨꯕꯗ ꯍꯦꯂꯦꯅꯥꯒꯤ ꯀꯣꯜ ꯑꯣꯏꯔꯝꯃꯤ꯫ ꯀꯣꯜꯗꯣ ꯚꯤꯗꯤꯑꯣ ꯀꯣꯜꯅꯤ, ꯄꯥꯏꯈꯠꯂꯦ꯫ "ꯄꯨꯅꯦꯝꯖꯔꯤ, ꯃꯆꯦ ꯏꯕꯦꯝꯃ꯫" ꯃꯣꯕꯥꯏꯜꯗꯒꯤ ꯍꯦꯂꯦꯅꯥꯅ ꯍꯥꯏꯔꯛꯏ꯫ "ꯀꯝꯗꯧꯔꯦ?" "ꯃꯩꯔꯥꯕꯅ ꯁꯤꯟꯕ ꯄ꯭ꯂꯥꯟꯕꯨ ꯀꯔꯝꯅ ꯃꯥꯏꯊꯤꯒꯅꯤ? ꯍꯧꯖꯤꯛꯇꯤ ꯅꯪꯒꯤ ꯅꯤꯡꯕ ꯊꯨꯡꯂꯒꯅꯤ꯫" "ꯀꯗꯥꯏ? ꯑꯔꯣꯏꯕ ꯑꯣꯏꯅ ꯅꯨꯡꯁꯤꯔꯕꯤ ꯏꯅꯥꯎꯅꯨꯄꯤꯒꯤ ꯁꯛꯇꯝꯗꯣ ꯃꯆꯦ ꯑꯩꯅ ꯑꯃꯨꯛꯇ ꯌꯦꯡꯍꯧꯒꯦ꯫" ꯍꯥꯏꯔꯛꯄꯗꯒꯤ ꯃꯣꯕꯥꯏꯜꯗꯣ ꯂꯟꯁꯅꯥꯗ ꯎꯠꯇꯨꯅ ꯌꯦꯡꯍꯜꯂꯤ꯫ ꯃꯆꯦꯕꯨ ꯎꯕꯗ ꯂꯟꯁꯅꯥ ꯉꯛꯄꯗ ꯂꯣꯏꯈ꯭ꯔꯦ꯫ ꯋꯥ ꯍꯥꯏꯕꯗꯤ ꯉꯝꯖꯗ ꯃꯁꯥꯗꯣ ꯂꯦꯡꯗꯨꯅ ꯂꯩ꯫ ꯃꯣꯕꯥꯏꯜ ꯁꯦꯜꯐꯤꯗꯨꯒꯤ ꯃꯅꯥꯛꯇ ꯃꯩꯔꯥꯕꯒꯤ ꯃꯁꯛꯇꯨꯁꯨ ꯎꯠꯇꯨꯅ ꯍꯦꯂꯦꯅꯥꯗ ꯍꯥꯏꯔꯛꯏ꯫ "ꯑꯩꯒꯤ ꯑꯣꯏꯕꯗ ꯄꯛꯆꯔꯕꯤ ꯃꯥꯕꯨ ꯅꯪꯅ ꯍꯥꯠꯂꯣ ꯍꯥꯏꯔꯤꯗꯣ ꯅꯪꯕꯨ ꯉꯥꯎꯕ꯭ꯔꯣ? ꯁꯦ ꯁꯦ, ꯅꯅꯥꯎꯅꯨꯄꯤꯁꯦ ꯃꯆꯦꯗ ꯑꯔꯣꯏꯕ ꯑꯣꯏꯅ ꯋꯥꯐꯝ ꯈꯔꯇꯪꯗꯤ ꯍꯥꯏꯍꯟꯒꯦ꯫" ꯍꯥꯏꯗꯨꯅ ꯃꯆꯤꯟꯕꯥꯜꯗ ꯅꯞꯂꯤꯕꯗꯣ ꯍꯥꯡꯇꯣꯛꯏ꯫ ꯂꯟꯁꯅꯥ ꯃꯆꯦꯗ ꯑꯔꯣꯏꯕ ꯑꯣꯏꯅ ꯃꯃꯤꯠꯇ ꯃꯄꯤ ꯇꯥꯗꯨꯅ ꯍꯥꯏꯖꯔꯝꯃꯤ꯫ "ꯆꯦꯆꯦ, ꯑꯩꯕꯨ ꯑꯝꯇ ꯀꯟꯕꯤꯌꯣ꯫" ꯍꯦꯂꯦꯅꯥꯅ ꯌꯥꯝꯅ ꯎꯁꯤꯠꯇꯅ ꯍꯥꯏꯔꯛꯏ꯫ "ꯏꯆꯦꯒꯤ ꯅꯨꯡꯁꯤꯔꯕꯤ ꯏꯅꯥꯎꯅꯨꯄꯤ, ꯅꯪ ꯅꯆꯦꯕꯨ ꯋꯥꯔꯧꯒꯅꯨꯀꯣ꯫ ꯍꯧꯖꯤꯛꯇꯤ ꯅꯍꯥꯛꯀꯤ ꯌꯥꯝꯕꯨꯡꯁꯨ ꯑꯩꯒꯤ ꯂꯥꯡꯗ ꯊꯨꯔꯦ꯫ ꯅꯪ ꯂꯩꯇ꯭ꯔꯕꯅꯤꯅ ꯃꯥꯕꯨ ꯑꯩꯒꯤ ꯑꯣꯏꯕ ꯍꯥꯏꯕꯁꯤꯗꯤ ꯁꯣꯏꯗ꯭ꯔꯕꯅꯤꯗꯣ꯫" ꯋꯥꯗꯨ ꯇꯥꯕꯗ ꯂꯟꯁꯅꯥ ꯁꯥꯎꯅꯤꯡꯂꯛꯏ, ꯁꯥꯎꯅ ꯂꯥꯎꯔꯛꯏ꯫ "ꯆꯦꯆꯦ!" ꯃꯥꯒꯤ ꯁꯥꯎꯅꯤꯡꯕ ꯁꯛꯇꯝꯗꯨ ꯎꯔꯒ ꯍꯦꯂꯦꯅꯥꯅ ꯃꯈꯥ ꯆꯤꯛꯇꯨꯅ ꯃꯈꯥ ꯇꯥꯔꯛꯏ꯫ "ꯃꯥꯂꯪ ꯑꯩꯒꯤꯅꯤ, ꯑꯩ ꯈꯛꯇꯒꯤ꯫ ꯑꯩ ꯍꯤꯡꯂꯤꯉꯩꯗ ꯅꯪꯅ ꯃꯥꯕꯨ ꯏꯐꯝꯗꯒꯤ ꯃꯨꯟꯕꯗꯤ ꯅꯇꯤꯛ ꯅꯠꯇꯦ꯫ ꯂꯥꯏꯔ ꯆꯤꯗꯠꯅꯕꯤ ꯅꯪꯒꯨꯝꯕꯅꯁꯨ ꯑꯩꯕꯨ ꯁꯤꯡꯅꯕ ꯁꯥꯏ꯫ ꯃꯩꯔꯥꯕ, ꯃꯥꯕꯨ ꯑꯩꯒꯤ ꯏꯃꯥꯡꯗ ꯀꯨꯏꯅ ꯎꯠꯀꯅꯨ, ꯅꯊꯧ ꯄꯥꯡꯊꯣꯛꯑꯣ꯫" ꯂꯟꯁꯅꯥ ꯃꯆꯦꯕꯨ ꯌꯦꯡꯗꯨꯅ ꯃꯊꯧꯅꯥ ꯂꯩꯅ ꯂꯥꯎꯔꯝꯃꯤ꯫ "ꯑꯩꯒꯤ ꯌꯥꯝꯕꯨꯡꯕꯨ ꯅꯪꯒꯤ ꯂꯥꯡꯗ ꯊꯨꯒꯅꯤ ꯍꯥꯏꯕꯗꯤ ꯅꯃꯪꯗ ꯐꯥꯎꯕ ꯃꯪꯂꯨꯅꯨ꯫ ꯅꯪꯒꯤ ꯌꯥꯝꯕꯨꯡꯕꯨ ꯐꯪꯕꯗꯤ ꯍꯟꯗꯛ ꯃꯄꯣꯛꯁꯤꯗ ꯅꯠꯇꯦ, ꯃꯄꯣꯛ ꯃꯄꯣꯛ ꯈꯨꯗꯤꯡꯃꯛꯇꯁꯨ ꯅꯃꯪ ꯃꯪꯂꯨꯅꯨ꯫" "ꯇꯨꯃꯤꯟ ꯂꯩꯌꯨ꯫ ꯃꯩꯔꯥꯕ, ꯅꯪ ꯀꯔꯤ ꯌꯦꯡꯂꯤ? ꯅꯊꯧ ꯄꯥꯡꯊꯣꯛꯑꯣ!" ꯍꯥꯏꯔꯝꯂꯒ ꯀꯣꯜꯗꯨ ꯊꯝꯈ꯭ꯔꯦ꯫ ꯂꯟꯁꯅꯥ ꯃꯈꯨꯠꯇ ꯄꯨꯜꯂꯤꯕꯗꯣ ꯃꯌꯥꯅ ꯆꯤꯛꯇꯨꯅ ꯅꯥꯟꯊꯣꯛꯅꯕ ꯍꯣꯠꯅꯩ꯫ ꯃꯇꯝꯗꯨꯗ ꯃꯥꯕꯨ ꯃꯩꯔꯥꯕꯅ ꯀꯣꯟꯁꯤꯟꯗꯨꯅ ꯐꯥꯔꯨꯕꯗꯒꯤ ꯃꯍꯥꯛꯀꯤ ꯃꯈꯨꯠꯇ ꯂꯟꯁꯅꯥꯅ ꯃꯌꯥꯅ ꯀꯟꯅ ꯆꯤꯛꯇꯨꯅ ꯅꯝꯗꯨꯅ ꯃꯍꯥꯛꯀꯤ ꯃꯈꯨꯠꯇ ꯄꯨꯜꯂꯤꯕꯗꯣ ꯅꯥꯟꯊꯣꯛꯇꯨꯅ ꯀꯥ ꯑꯗꯨꯗꯒꯤ ꯆꯦꯟꯊꯣꯛꯅꯕ ꯍꯣꯠꯅꯩ꯫ ꯑꯗꯨꯕꯨ ꯁꯥꯎꯔꯕ ꯃꯩꯔꯥꯕꯅ ꯂꯟꯁꯅꯥꯕꯨ ꯃꯁꯝ ꯂꯥꯛꯇꯨꯅ ꯆꯤꯡꯂꯒ ꯃꯀꯣꯛꯇꯣ ꯆꯦꯛꯀꯤ ꯋꯥꯜꯗꯨꯗ ꯀꯟꯅ ꯐꯨꯖꯤꯜꯂꯦ꯫ ꯑꯁꯨꯝꯅ ꯍꯧꯖꯤꯛꯇꯤ ꯂꯟꯁꯅꯥꯁꯨ ꯃꯀꯣꯛ ꯄꯥꯏꯗꯨꯅ ꯂꯩꯃꯥꯏꯗ ꯇꯨꯊꯔꯛꯂꯦ꯫ "ꯀꯔꯤꯁꯨ ꯂꯩꯇ꯭ꯔꯕꯤ ꯅꯪꯅꯁꯨ ꯍꯧꯖꯤꯛꯇꯤ ꯅꯪꯕꯨ ꯀꯅꯥꯅ ꯀꯟꯕꯤꯕꯒꯦ ꯍꯥꯏꯕꯗꯣ ꯌꯦꯡꯕ ꯇꯥꯔꯦꯗꯅ꯫" ꯑꯁꯨꯝꯅ ꯃꯩꯔꯥꯕꯅ ꯂꯟꯁꯅꯥꯕꯨ ꯃꯤꯅꯨꯡꯁꯤ ꯂꯩꯇꯅ ꯃꯐꯝꯗꯨꯃꯛꯇꯗ ꯅꯨꯄꯤ ꯑꯣꯏꯕꯒꯤ ꯏꯀꯥꯏ ꯈꯨꯝꯅꯕ ꯃꯥꯡꯍꯟꯕꯤꯈꯤ꯫ ꯃꯍꯥꯛ ꯈꯛꯇ ꯅꯠꯇꯅ ꯂꯩꯔꯤꯕ ꯃꯍꯥꯛꯀꯤ ꯃꯤꯑꯣꯏꯁꯤꯡꯅꯁꯨ ꯁꯤꯟ ꯁꯤꯟꯗꯨꯅ ꯂꯟꯁꯅꯥꯕꯨ ꯔꯦꯞ ꯇꯧꯕꯤꯈꯤ꯫ ꯇꯟꯖꯥꯗꯨꯗ ꯃꯄꯥꯜꯗꯒꯤ ꯅꯣꯡꯃꯩ ꯀꯥꯞꯄꯒꯤ ꯃꯈꯣꯜ ꯇꯥꯔꯛꯈꯤ꯫ ꯂꯥꯏꯉꯝ ꯄꯥꯈꯠꯅ, "ꯃꯩꯔꯥꯕ, ꯄꯨꯂꯤꯁ ꯂꯥꯛꯄ ꯃꯥꯜꯂꯦ꯫ ꯑꯩꯈꯣꯏ ꯀꯝꯗꯧꯁꯤꯒꯦ?" ꯃꯩꯔꯥꯕꯅ, "ꯅꯨꯄꯤ ꯑꯁꯤ ꯂꯣꯏꯁꯤꯜꯂꯝꯃꯨ꯫ ꯀꯔꯤꯒꯨꯝꯕ ꯃꯍꯥꯛ ꯍꯤꯡꯍꯧꯕ ꯇꯥꯔꯕꯗꯤ ꯑꯩꯈꯣꯏꯒꯤ ꯄ꯭ꯂꯥꯟ ꯄꯨꯝꯕ ꯀꯥꯏꯕ ꯇꯥꯔꯦ꯫" ꯑꯁꯨꯝꯅ ꯂꯟꯁꯅꯥꯕꯨ ꯍꯥꯠꯀꯦ ꯍꯦꯛ ꯇꯧꯕꯒ ꯃꯄꯥꯜꯗ ꯂꯩꯈꯤꯕ ꯇꯣꯟꯗꯥꯡ ꯅꯣꯡꯃꯩꯅ ꯄꯥꯟꯗꯨꯅ ꯂꯥꯎꯔꯛꯄ ꯇꯥꯔꯦ꯫ ꯑꯗꯨꯒ ꯑꯇꯠ ꯑꯈꯝ ꯂꯩꯇꯅ ꯅꯣꯡꯃꯩ ꯀꯥꯞꯁꯤꯜꯂꯛꯄꯒꯤ ꯃꯈꯣꯜꯁꯨ ꯇꯥꯔꯦ꯫ ꯅꯣꯡꯃꯩ ꯀꯥꯞꯁꯤꯜꯂꯛꯂꯤꯕ ꯃꯤꯁꯛꯁꯤꯡꯗꯨꯁꯨ ꯃꯐꯝꯗꯨꯗ ꯅꯛꯁꯤꯜꯂꯛꯄꯗꯒꯤ ꯃꯈꯣꯏ ꯂꯟꯁꯅꯥꯕꯨ ꯍꯥꯠꯄ ꯉꯝꯗꯅ ꯃꯐꯝꯗꯨ ꯊꯥꯗꯣꯛꯇꯨꯅ ꯆꯦꯟꯈ꯭ꯔꯦ꯫ ꯂꯟꯁꯅꯥ ꯃꯁꯥꯗꯣ ꯒ꯭ꯌꯥꯟꯗꯤ ꯈꯖꯤꯛ ꯈꯖꯤꯛ ꯇꯥꯔꯤ, ꯑꯗꯨꯕꯨ ꯃꯁꯥꯗꯨꯗꯤ ꯃꯊ꯭ꯋꯥꯏꯅ ꯃꯥꯕꯨ ꯊꯥꯗꯣꯛꯇꯨꯅ ꯆꯠꯈꯤꯕꯒꯨꯝ ꯐꯥꯎꯔꯦ꯫ ꯃꯤꯐꯠꯇꯁꯤꯡꯗꯨ ꯆꯠꯈ꯭ꯔꯕ ꯇꯨꯡꯗ ꯀꯥ ꯃꯅꯨꯡꯗꯨꯗ ꯃꯃꯤꯠ ꯃꯃꯥꯏ ꯈꯨꯝꯕ ꯅꯨꯄꯥ ꯑꯃ ꯆꯪꯁꯤꯜꯂꯛꯄꯗ ꯂꯟꯁꯅꯥꯅ ꯂꯩꯔꯝꯂꯤꯕ ꯐꯤꯕꯝꯗꯨ ꯊꯦꯡꯅꯔꯦ꯫ ꯅꯨꯄꯥꯗꯨꯅ ꯆꯦꯟꯁꯤꯜꯂꯛꯇꯨꯅ, "ꯏꯆꯟ, ꯏꯆꯟ! ꯑꯣ ꯃꯥꯏ ꯒꯣꯗ! ꯍꯦ, ꯅꯈꯣꯏ ꯀꯅꯥ ꯀꯅꯥ ꯂꯩ?" ꯑꯁꯨꯝꯅ ꯀꯣꯟꯅ ꯂꯥꯛꯈꯤꯕ ꯅꯨꯄꯥ ꯈꯔꯅ ꯂꯟꯁꯅꯥꯕꯨ ꯃꯐꯝꯗꯨꯗꯒꯤ ꯄꯨꯊꯣꯛꯄꯤꯔꯛꯈꯤ꯫ Present time. ꯑꯁꯨꯝꯅ ꯃꯤꯔꯥꯒꯤ ꯃꯐꯝꯗ ꯋꯥꯔꯤ ꯄꯨꯝꯕ ꯂꯟꯁꯅꯥꯅ ꯂꯤꯗꯨꯅ ꯈꯪꯍꯜꯂꯝꯃꯤ꯫ ꯋꯥꯔꯤꯁꯤꯡꯗꯨ ꯂꯤꯔꯨꯕꯗ ꯂꯟꯁꯅꯥ ꯃꯈꯣꯜ ꯊꯣꯛꯅ ꯀꯞꯂꯝꯃꯤ꯫ ꯃꯃꯥ ꯊꯝꯕꯥꯜꯁꯨ ꯃꯊꯃꯣꯏ ꯀꯥꯏꯅ ꯃꯆꯥꯕꯨ ꯀꯣꯟꯗꯨꯅ ꯀꯞꯂꯝꯃꯤ꯫ ꯂꯩꯃꯁꯨ ꯃꯊꯃꯣꯏ ꯀꯥꯏꯈ꯭ꯔꯦ꯫ ꯃꯈꯨꯠ ꯈꯨꯇꯨꯝꯗꯣ ꯀ꯭ꯔꯛ ꯀ꯭ꯔꯛ ꯇꯥꯁꯤꯜꯂꯛꯏ꯫ ꯑꯁꯥꯎꯕꯅ ꯃꯃꯤꯠ ꯉꯥꯡꯁꯤꯜꯂꯛꯏ꯫ ꯃꯤꯔꯥꯁꯨ ꯃꯃꯤꯠꯇꯒꯤ ꯃꯄꯤ ꯇꯥꯅ ꯑꯁꯥꯎꯕꯅ ꯃꯈꯥ ꯆꯤꯛꯂꯛꯏ꯫ ꯑꯗꯨꯕꯨ ꯃꯍꯥꯛ ꯃꯃꯤꯠ ꯎꯏꯁꯤꯟꯗꯨꯅ ꯇꯞꯊꯔꯒ ꯂꯟꯁꯅꯥꯒꯤ ꯃꯅꯥꯛꯇ ꯆꯪꯁꯤꯟꯗꯨꯅ ꯂꯟꯁꯅꯥꯕꯨ ꯆꯦꯠꯅ ꯀꯣꯟꯁꯤꯟꯕꯤꯗꯨꯅ ꯃꯀꯣꯛꯇ ꯅꯨꯡꯁꯤꯅ ꯅꯥꯟꯊꯕꯤꯗꯨꯅ ꯊꯦꯝꯖꯤꯟꯕꯤꯔꯛꯏ꯫ "ꯂꯟꯁꯅꯥ, ꯁꯦ, ꯇꯣꯛꯑꯁꯤ꯫ ꯍꯧꯖꯤꯛꯇꯤ ꯅꯪꯒꯤꯗꯃꯛꯇ ꯑꯩ ꯂꯩꯔꯤꯕꯁꯤꯗꯤ꯫ ꯃꯤꯐꯠꯇꯁꯤꯡꯗꯣ ꯑꯩ ꯑꯃꯠꯇ ꯂꯦꯝꯅ ꯊꯥꯔꯣꯏ꯫" ꯍꯥꯏꯔꯝꯂꯒ ꯂꯟꯁꯅꯥꯕꯨ ꯊꯦꯝꯖꯤꯟꯕꯤꯔꯤꯕ ꯃꯍꯥꯛ ꯑꯣꯏꯅ ꯄꯦꯟꯗꯕ ꯍꯦꯟꯃꯟꯗꯨꯅ ꯀꯞꯊꯣꯔꯛꯂꯦ꯫ ꯃꯃꯧ ꯅꯨꯄꯤꯒꯤ ꯑꯁꯦꯡꯕ ꯋꯥꯔꯤ ꯈꯪꯂꯕꯗ ꯂꯩꯃꯅ ꯀꯔꯤ ꯇꯧꯔꯛꯀꯗꯧꯔꯤ? ꯂꯩꯁꯦꯝꯕꯒꯤ ꯁꯛꯂꯣꯟ ꯂꯧꯗꯨꯅ ꯂꯩꯔꯝꯕ ꯆꯤꯡꯈꯩꯉꯥꯟꯕꯅ ꯃꯈꯥ ꯇꯥꯅ ꯀꯔꯤ ꯇꯧꯔꯛꯀꯗꯧꯔꯤ? ꯃꯈꯣꯏꯅ ꯃꯩꯔꯥꯕ ꯑꯃꯗꯤ ꯍꯦꯂꯦꯅꯥꯕꯨ ꯃꯇꯧ ꯀꯝꯗꯧꯅ ꯊꯦꯡꯅꯒꯗꯧꯔꯤ?